ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯅꯣꯡ ꯌꯥꯝꯅ ꯀꯟꯅ ꯆꯨꯕ ꯅꯨꯃꯤꯠ ꯑꯃꯅꯤ꯫ ꯄꯥꯈꯪ ꯃꯆꯥ ꯑꯃꯒ ꯂꯩꯁꯥꯕꯤ ꯃꯆꯥ ꯑꯃꯒ ꯂꯩꯈꯣꯝ ꯃꯔꯛꯇ ꯇꯥꯗꯨꯅ ꯂꯩꯔꯤ꯫ ꯃꯤꯀꯨꯞ ꯈꯔꯒꯤ ꯃꯇꯨꯡ ꯅꯣꯡ ꯍꯥꯏꯐꯦꯠ ꯍꯥꯡꯂꯛꯄ ꯀꯥꯟ ꯑꯇꯤꯌꯥꯅ ꯃꯌꯦꯛ ꯁꯦꯡꯂꯛꯄ ꯀꯥꯟ ꯄꯥꯈꯪ ꯃꯆꯥꯗꯨ ꯏꯁꯤꯡ ꯇꯨꯡꯕ ꯂꯩꯈꯣꯝ ꯃꯔꯛꯇꯨꯗ ꯇꯥꯗꯨꯅ ꯂꯩꯔꯤ꯫ ꯑꯗꯨꯕꯨ ꯂꯩꯁꯥꯕꯤ ꯃꯆꯥꯗꯨ ꯂꯩꯔꯝꯗ꯭ꯔꯦ꯫ ꯇꯥꯟꯖꯥꯗꯨꯗ ꯁꯟ ꯂꯣꯛꯄ ꯅꯨꯄꯥ ꯑꯃꯅ ꯁꯟ ꯍꯣꯏꯔꯒ ꯂꯥꯛꯏ꯫ ꯁꯟ ꯂꯣꯛꯄ ꯅꯨꯄꯥꯗꯨꯅ, ꯁꯟ ꯑꯉꯥꯡꯕꯤꯗꯨꯅ ꯀꯗꯥꯏ ꯆꯠꯈ꯭ꯔꯦ? ꯅꯣꯡ ꯈꯥꯛꯄꯗꯨꯗ ꯀꯤꯗꯅ ꯃꯤꯒꯤ ꯁꯪꯒꯣꯏꯔꯣꯝꯗꯒ ꯆꯪꯈ꯭ꯔꯕ ꯖꯥꯠꯂꯥ? ꯀꯅꯥꯅꯣ ꯏꯁꯤꯡ ꯃꯔꯛꯁꯤ ꯇꯨꯝꯃꯤꯁꯤꯅ? ꯐꯖꯅ ꯇꯨꯝꯃꯤꯅꯦ ꯃꯁꯤꯗꯤ꯫ ꯁꯣꯔꯁꯤꯁꯨ ꯁꯥꯡꯅ ꯁꯥꯡꯅ ꯍꯣꯜꯂꯤꯅꯦ꯫ ꯏꯍꯦ, ꯀꯥꯎꯏꯅꯦ, ꯑꯉꯥꯡꯕꯤꯗꯨꯕꯨ ꯀꯗꯣꯝꯗ ꯆꯠꯈ꯭ꯔꯕ ꯖꯥꯠꯅꯣ? ꯁꯟ ꯍꯣꯏꯕ ꯂꯥꯛꯄ ꯑꯍꯜꯗꯨ ꯁꯟ ꯀꯧꯗꯨꯅ ꯆꯠꯈ꯭ꯔꯦ꯫ ꯄꯥꯈꯪ ꯃꯆꯥꯗꯨꯁꯨ ꯏꯁꯤꯡ ꯂꯩꯅꯥꯡ ꯃꯔꯛꯇꯨꯗ ꯋꯥꯈꯜ ꯃꯥꯡꯂꯒ ꯑꯗꯨꯃꯛ ꯇꯥꯗꯨꯅ ꯂꯩꯔꯤ꯫ ꯅꯨꯃꯤꯗꯥꯡꯅꯤ꯫ ꯆꯤꯡꯂꯣꯝꯗꯒꯤ ꯂꯩꯁꯥꯕꯤ ꯃꯆꯥ ꯑꯃꯈꯛ ꯃꯀꯣꯛꯇ ꯏꯟ ꯁꯣꯟꯅꯅꯕ ꯍꯪꯒꯦꯟꯗꯨ ꯀꯣꯛꯊꯣꯡ ꯅꯥꯔꯒ ꯃꯌꯥꯝ ꯌꯥꯜꯂꯒ ꯃꯇꯣꯝꯇ ꯌꯥꯝ ꯀꯤꯅ ꯂꯥꯛꯏ꯫ ꯊꯥꯖꯃꯥꯟꯕꯤꯗꯨ ꯂꯝꯕꯤꯗ ꯂꯥꯛꯅ ꯌꯥꯝ ꯀꯤꯅ, ꯉꯁꯥꯏ ꯂꯩꯕꯨꯡ ꯑꯇꯣꯡꯕꯁꯦ ꯅꯍꯥꯟꯋꯥꯏ ꯃꯤ ꯍꯥꯠꯂꯒ ꯄꯨꯡꯐꯝ ꯑꯣꯏ ꯍꯥꯏꯕꯅꯤ꯫ ꯍꯟꯗꯛ ꯏꯄꯜ ꯃꯨꯅꯥꯜꯒꯤ ꯃꯪꯗ ꯁꯅꯥ ꯂꯩ ꯍꯥꯏꯔꯝꯃꯦꯅ ꯂꯩꯕꯥꯛ ꯇꯧꯕꯗ ꯃꯤꯒꯤ ꯁꯔꯨ ꯉꯥꯛꯇ ꯂꯩꯔꯝꯃꯦꯅ ꯍꯥꯏꯕꯅꯤ꯫ ꯊꯥꯖꯃꯥꯟꯕꯤꯗꯨ ꯃꯀꯣꯛꯇ ꯇꯥꯞ ꯑꯃꯨꯛ ꯃꯥꯔꯒ, ꯑꯩ ꯉꯁꯥꯏ ꯊꯥꯡ ꯌꯦꯞꯈꯤꯕꯗꯨ ꯀꯗꯣꯝꯗꯅꯣ? ꯑꯩꯗꯤ ꯃꯤꯒꯤ ꯁꯔꯨ ꯁꯦꯡꯒ ꯊꯣꯛꯂꯛꯑꯗꯤ ꯊꯥꯡꯁꯤꯅꯅꯦ ꯆꯕꯠ ꯌꯥꯟꯒꯗꯕꯅꯤ꯫ ꯊꯥꯖꯃꯥꯟꯕꯤꯗꯨ ꯆꯠꯅ ꯍꯪꯒꯦꯜꯗ ꯌꯦꯞꯄꯤꯕ ꯊꯥꯡꯗꯨ ꯁꯠꯇꯣꯛꯄꯒ ꯑꯔꯥꯞꯄꯗ ꯑꯃꯥꯏꯕꯒꯨꯝꯕ ꯑꯍꯜ ꯑꯃ ꯁꯨꯁꯨꯠ ꯀꯞꯂꯒ ꯉꯁꯥꯏ ꯃꯈꯩ ꯂꯩꯃꯥꯏꯗ ꯇꯥꯗꯨꯅ ꯂꯩꯔꯤꯕ ꯅꯨꯄꯥ ꯃꯆꯥꯗꯨꯗ ꯂꯥꯏꯔꯣꯟ ꯇꯤꯜꯂꯣꯟ ꯈꯔ ꯁꯣꯜꯂꯤ꯫ ꯅꯨꯄꯥ ꯃꯆꯥꯗꯨꯒꯤ ꯃꯄꯥ ꯃꯦꯔꯥꯗꯨ ꯂꯥꯏ ꯁꯣꯟꯅ, ꯏꯕꯨꯡꯉꯣ, ꯅꯄꯥ ꯂꯥꯛꯂꯦ, ꯋꯥꯈꯜ ꯂꯥꯛꯄꯅꯤ ꯅꯪꯕꯣ, ꯏꯕꯨꯡꯉꯣ꯫ ꯃꯦꯔꯥꯗꯨ ꯃꯈꯨꯠꯇ ꯁꯣꯔ ꯈꯔ ꯀꯥꯝꯁꯤꯜꯂꯒ ꯃꯆꯥꯅꯨꯄꯥ ꯁꯦꯜꯂꯣꯏꯕꯗ ꯅꯥꯜꯂꯤ꯫ ꯑꯔꯥꯞꯄꯗ ꯊꯥꯖꯗꯨ ꯆꯠꯅ, ꯀꯅꯥꯅꯣ ꯑꯥꯗ ꯃꯩ ꯊꯥꯜꯂꯒ ꯐꯝꯃꯤꯁꯦ? ꯑꯃꯥꯏꯕ ꯃꯥꯜꯂꯤ, ꯃꯥꯒꯤꯁꯦ ꯕꯨꯠ ꯁꯥꯟꯅꯕ ꯃꯥꯜꯂꯤ꯫ ꯀꯔꯤꯗꯅꯣ ꯃꯥꯅ ꯂꯥꯏꯒ ꯁꯣꯜꯂꯒ ꯀꯥꯝꯃꯤꯁꯤꯕꯣ? ꯊꯥꯖꯗꯨ ꯁꯦꯜꯂꯣꯏꯕꯒꯤ ꯃꯄꯥ ꯑꯃꯥꯏꯕꯗꯨ ꯎꯕꯗ ꯌꯥꯝꯅ ꯀꯤꯔꯝꯃꯤ꯫ ꯊꯥꯖꯗꯨ ꯃꯥꯒꯤ ꯏꯟꯁꯤꯡꯐꯝ ꯉꯥꯁꯪꯗꯨꯗ ꯑꯃꯨꯛ ꯍꯜꯂꯒꯦ ꯈꯜꯂꯝꯃꯤ꯫ ꯃꯁꯤ ꯕꯨꯠ ꯁꯥꯟꯅꯕ ꯑꯃꯥꯏꯕꯅꯤ꯫ ꯑꯩ ꯉꯥꯁꯪꯗ ꯉꯁꯤ ꯑꯍꯤꯡꯁꯤ ꯂꯦꯛꯑꯒ ꯍꯌꯦꯡ ꯑꯌꯨꯛ ꯌꯨꯝꯗ ꯍꯜꯂꯒꯦ꯫ ꯊꯥꯖꯗꯨ ꯑꯃꯨꯛ ꯍꯟꯈ꯭ꯔꯦ꯫ ꯁꯣꯝꯗ ꯑꯃꯥꯏꯕ ꯃꯦꯔꯥꯗꯨ ꯃꯥꯒꯤ ꯃꯆꯥꯅꯨꯄꯥ ꯁꯦꯜꯂꯣꯏꯕꯅ ꯋꯥꯈꯜ ꯁꯨꯡꯇꯥ ꯇꯥꯗꯅ ꯂꯩꯕꯗꯨꯗ ꯃꯦꯔꯥꯗꯨ ꯃꯥꯒꯤ ꯃꯆꯥꯅꯨꯄꯥꯗꯨ ꯄꯥꯝꯈꯠꯂꯤ꯫ ꯑꯗꯨꯕꯨ ꯊꯥꯖꯗꯤ ꯃꯦꯔꯥꯅ ꯃꯆꯥꯅꯨꯄꯥ ꯄꯥꯝꯈꯠꯄꯗꯨ ꯎꯕꯗ ꯉꯥꯁꯪꯂꯣꯝꯗ ꯍꯟꯅ ꯃꯦꯔꯥꯗ ꯌꯦꯡꯂꯒ ꯃꯆꯥꯗꯨ ꯊꯛ ꯅꯤꯛꯅ, ꯃꯤ ꯑꯁꯤꯕꯅꯤ ꯃꯥꯒꯤꯁꯦ, ꯃꯤ ꯍꯥꯠꯂꯒ ꯄꯨꯔꯛꯄꯅꯤ, ꯑꯗꯨꯒ ꯂꯥꯏ ꯁꯥꯟꯅꯔꯒ ꯕꯨꯠ ꯑꯣꯜꯍꯟꯗꯣꯏꯅꯤ ꯃꯥꯒꯤꯁꯦ꯫ ꯑꯩ ꯌꯥꯝ ꯊꯨꯅ ꯆꯠꯍꯧꯔꯒꯦ꯫ ꯊꯥꯖꯗꯨ ꯃꯥꯒꯤ ꯍꯪꯒꯦꯜꯗꯨ ꯄꯨꯔꯒ ꯉꯥꯁꯪꯂꯣꯝꯗ ꯍꯣꯕꯦ ꯆꯠꯈ꯭ꯔꯦ꯫ ꯑꯗꯨꯒ ꯑꯃꯥꯏꯕ ꯃꯦꯔꯥꯁꯨ ꯃꯆꯥꯅꯨꯄꯥ ꯁꯦꯜꯂꯣꯏꯕꯗꯨ ꯍꯦꯛ ꯄꯥꯡꯈꯠꯄꯒ ꯑꯔꯥꯞꯄꯗ ꯃꯤꯑꯣꯏ ꯈꯔ ꯂꯥꯛꯄꯒꯤ ꯈꯣꯟꯖꯦꯜ ꯇꯥꯏ꯫ ꯑꯔꯥꯞꯄꯗ ꯃꯤ ꯈꯔꯒꯤ ꯈꯣꯟꯖꯦꯜꯗ ꯅꯨꯄꯥ ꯑꯃꯅ, ꯁꯣꯝ ꯅꯥꯀꯟꯒꯤ ꯂꯝꯕꯤꯁꯤꯗꯔ? ꯁꯟ ꯁꯦꯟꯕꯗꯨꯅ ꯅꯍꯥꯗꯣ ꯂꯩꯍꯧꯏ ꯍꯥꯏꯔꯤꯕꯗꯣ? ꯁꯣꯝꯁꯤꯗꯤ ꯁꯟꯖꯥꯕꯨꯡꯅꯤꯅꯦ, ꯂꯥꯎ, ꯂꯩꯔꯝꯈꯤꯅꯤ, ꯊꯨꯅ ꯆꯠꯁꯤ꯫ ꯅꯨꯄꯥ ꯑꯃꯅ, ꯂꯩꯔꯝꯈꯤꯅꯤ, ꯑꯩꯅ ꯃꯀꯣꯛꯇ ꯌꯥꯝ ꯀꯟꯅ ꯊꯣꯡꯈꯤꯕꯅꯤ, ꯇꯥꯟꯕꯨ ꯆꯥꯔꯗꯤ ꯁꯤꯕꯨ ꯁꯤꯔꯝꯕ ꯌꯥꯏ꯫ ꯑꯍꯜ ꯑꯃꯅ, ꯍꯧꯖꯤꯛ ꯑꯉꯥꯡꯗꯣ ꯁꯤꯍꯟꯕ ꯌꯥꯗꯦ, ꯃꯔꯝꯗꯤ ꯑꯩꯒꯤ ꯏꯆꯥꯅꯨꯄꯤ ꯃꯥꯅ ꯄꯨꯈꯤꯕꯅꯤ, ꯋꯥꯔꯤ ꯀꯣꯟꯅ ꯁꯥꯁꯤ, ꯃꯐꯝꯗꯣ ꯌꯧꯅꯕ ꯑꯃꯨꯛꯇ ꯊꯨꯅ ꯆꯠꯁꯤ꯫ ꯂꯝꯕꯤꯁꯤꯁꯨ ꯑꯃꯠꯇ ꯎꯗ꯭ꯔꯦ, ꯅꯣꯡ ꯃꯪꯕꯁꯤꯅ ꯑꯣꯟꯊꯣꯛꯅ ꯉꯟꯅꯁꯨ ꯅꯨꯃꯤꯠ ꯇꯥꯈ꯭ꯔꯦ, ꯂꯥꯎ ꯊꯨꯅ ꯆꯠꯁꯤ꯫ ꯁꯣꯝꯗ ꯃꯦꯔꯥꯅ ꯁꯦꯜꯂꯣꯏꯕꯗꯨ ꯃꯅꯪꯒꯜꯗ ꯄꯣꯔꯒ ꯊꯥꯖꯗ ꯆꯠꯈꯤꯕ ꯂꯝꯕꯤꯗꯨꯗ ꯀꯟꯅ ꯆꯦꯜꯂꯛꯏ꯫ ꯊꯥꯖꯗꯨ ꯃꯥꯒꯤ ꯍꯪꯒꯦꯜꯗꯨ ꯄꯨꯔꯒ ꯆꯠꯂꯝꯕꯗꯒꯤ, ꯀꯩꯅꯣ ꯃꯅꯤꯡꯗ ꯃꯈꯣꯜ ꯑꯃ ꯇꯥꯏꯁꯦ? ꯁꯤꯗꯤ ꯑꯩꯒꯤ ꯇꯨꯡꯗ ꯕꯨꯠ ꯏꯟꯅꯔꯛꯄꯒꯤ ꯃꯈꯣꯜꯅꯤ꯫ ꯀꯔꯤꯅꯣ ꯁꯤꯁꯤꯕꯨ? ꯑꯩꯅ ꯅꯥꯇꯩ ꯆꯥꯕ ꯊꯦꯡꯅꯗ꯭ꯔꯤꯕꯁꯤꯕꯣ? ꯊꯥꯖꯗꯨ ꯄꯥꯠꯀꯤ ꯂꯧꯔꯤꯗ ꯂꯩꯈꯣꯝ ꯃꯔꯛꯇꯨꯗ ꯍꯪꯒꯦꯜꯗꯨ ꯄꯨꯔꯒ ꯀꯟꯅ ꯆꯦꯟꯈ꯭ꯔꯦ꯫ ꯑꯃꯥꯏꯕ ꯃꯦꯔꯥꯁꯨ ꯊꯥꯖꯗꯨ ꯂꯥꯞꯅ ꯎꯏ꯫ ꯃꯦꯔꯥꯅ, ꯏꯕꯨꯡꯉꯣ, ꯅꯪ ꯀꯔꯤꯁꯨ ꯇꯧꯔꯣꯏꯀꯣ? ꯅꯄꯥ ꯂꯩꯔꯤꯉꯩ ꯏꯆꯥ ꯀꯔꯤꯁꯨ ꯇꯧꯔꯣꯏ꯫ ꯑꯥꯗ ꯃꯤ ꯑꯃ ꯆꯠꯂꯤꯕꯁꯦ, ꯏꯄꯥ, ꯃꯥꯒꯤ ꯃꯇꯨꯡ ꯏꯟꯅꯔꯒꯦ, ꯃꯝꯕꯅꯁꯨ ꯃꯤꯠꯁꯦ ꯑꯃꯠꯇ ꯎꯗ꯭ꯔꯦ꯫ ꯁꯣꯝꯗ ꯃꯤꯑꯣꯏ ꯈꯔꯗꯨ ꯃꯦꯔꯥꯅ ꯂꯩꯔꯝꯕ ꯃꯐꯝꯗꯨ ꯂꯦꯞꯄꯒ ꯄꯨꯛꯆꯥꯎ ꯀꯧꯕ ꯑꯍꯜꯗꯨ ꯃꯅꯝ ꯁꯨꯁꯨꯠ ꯅꯝꯂꯒ, ꯑꯃꯥꯏꯕ ꯃꯦꯔꯥꯗꯤ ꯁꯤꯗꯁꯨ ꯌꯧꯔꯝꯂꯦꯗꯅ, ꯃꯥꯅ ꯃꯆꯥꯅꯨꯄꯥꯗꯣ ꯄꯨꯔꯒ ꯆꯠꯂꯝꯂꯅꯤ꯫
ꯏꯆꯥꯅꯨꯄꯤꯗꯤ ꯌꯥꯎꯈꯤꯗꯦ ꯑꯩ ꯈꯪꯏ ꯀꯗꯣꯝꯗ ꯆꯠꯈ꯭ꯔꯕꯖꯥꯠꯅꯣ ꯏꯆꯥꯅꯨꯄꯤꯗꯣ ꯃꯥꯒꯤ ꯃꯐꯤ ꯃꯔꯣꯟ ꯃꯅꯝꯁꯨ ꯁ꯭ꯋꯥꯏꯗ ꯃꯥꯡꯈ꯭ꯔꯦꯅꯦ ꯑꯍꯤꯡ ꯅꯣꯡꯌꯥꯏꯗꯨ ꯅꯣꯡ ꯀꯟꯅ ꯆꯨꯊꯔꯛꯏ ꯑꯃꯥꯏꯕ ꯃꯦꯔꯥꯗꯨ ꯊꯥꯖꯩ ꯉꯥꯁꯪꯗ ꯃꯆꯥꯅꯨꯄꯥꯒꯤ ꯃꯀꯣꯛꯇ ꯆꯩꯅ ꯀꯟꯕꯒꯤ ꯐꯤꯕꯝ ꯊꯤꯅ ꯁꯦꯒꯥꯏꯔꯤꯕꯗꯨ ꯀꯟꯅ ꯐꯣꯠꯂꯤ ꯊꯥꯖꯅ ꯃꯦꯔꯥꯗ ꯈꯨꯔꯥ ꯑꯩ ꯆꯥꯛ ꯈꯔ ꯂꯣꯡꯈꯠꯆꯧꯔꯥ 이베마 나빠 짜가 사닝 복대 이사누빠세 와클 투나 락바가 투나 스키브시니 아이나 똑거더버세 타즈나 쿠라 카이 ꯊꯧꯗꯣꯛ ꯊꯣꯛꯅꯕ ꯌꯥꯎꯒꯦ ꯃꯦꯔꯥꯗꯨ ꯃꯆꯥꯅꯨꯄꯥꯒꯤ ꯃꯈꯣꯡꯗꯨ ꯃꯩꯗ ꯌꯥꯏꯅ ꯌꯥꯏꯅ ꯑꯩꯅ ꯄꯥꯈꯪ ꯑꯣꯏꯔꯤꯉꯩ ꯃꯇꯝꯅꯤ ꯕꯦꯝꯃ ꯑꯩꯒ ꯑꯃꯥꯏꯕ ꯃꯍꯩ ꯇꯝꯃꯤꯟꯅꯔꯛꯄ ꯄꯨꯛꯆꯥꯎ ꯀꯧꯕ ꯃꯔꯨꯞ ꯑꯃꯈꯛ ꯂꯩꯔꯝꯃꯤ ꯃꯥ ꯍꯧꯖꯤꯛꯁꯨ ꯂꯩꯔꯤ ꯅꯣꯡꯃ ꯃꯥꯒꯩꯒ ꯑꯩꯈꯣꯏ ꯑꯅꯤ ꯑꯃꯥꯏꯕꯤ ꯑꯣꯖꯥ ꯂꯩꯁꯥꯕꯤ ꯑꯃꯒꯤ ꯃꯌꯨꯝꯗ ꯃꯍꯩ ꯇꯝꯂꯝꯃꯤ ꯅꯨꯃꯤꯠꯇꯨ ꯃꯤꯇ꯭ꯔꯪ ꯇꯝꯕꯤ ꯑꯣꯖꯥ ꯃꯥꯏꯕꯤꯒꯤ ꯃꯌꯨꯝꯗꯅꯤ ꯃꯦꯔꯥꯒ ꯄꯨꯛꯆꯥꯎꯒꯗꯨ ꯃꯥꯏꯕꯤ ꯊꯥꯗꯣꯏꯒꯤ ꯁꯪꯒꯣꯏꯗ ꯐꯝꯂꯒ ꯃꯥꯏꯕꯤ ꯊꯥꯗꯣꯏ ꯊꯣꯛꯂꯛꯄ ꯉꯥꯏꯔꯤ ꯃꯦꯔꯥꯗꯨ ꯃꯇꯣꯝꯇ ꯃꯥꯏꯕꯤ ꯊꯥꯗꯣꯏꯁꯦ ꯄꯥꯝꯖꯃꯟꯕꯒꯤ ꯑꯩꯁꯦ ꯃꯥꯏꯕ ꯇꯝꯕ ꯂꯥꯛꯂꯕꯅꯤꯀꯣ ꯃꯥꯅꯒ ꯂꯥꯏ ꯍꯔꯥꯎꯐꯝꯗ ꯃꯥꯏꯕꯤ ꯊꯧꯒꯜ ꯇꯧꯕꯒꯤ ꯑꯍꯥꯟꯕ ꯎꯕ ꯅꯨꯃꯤꯠꯇꯣ ꯃꯗꯨꯗꯒꯤ ꯑꯩꯗꯤ ꯅꯉꯣꯟꯗ ꯉꯥꯎꯈ꯭ꯔꯕꯅꯤ ꯁꯣꯝꯗ ꯄꯨꯛꯆꯥꯎꯗꯨ ꯃꯥꯏꯕꯤ ꯊꯥꯗꯣꯏꯒꯤ ꯐꯝꯐꯝ ꯐꯥꯜꯗꯨꯗ ꯃꯨꯟꯅ ꯌꯦꯡꯂꯒ ꯃꯍꯩꯁꯦ ꯃꯄꯨꯡ ꯐꯥꯅ ꯍꯩꯕꯒ ꯃꯥꯏꯕꯤ ꯊꯥꯗꯣꯏ ꯅꯪ ꯑꯩꯅ ꯐꯥꯔꯒ ꯂꯧꯕ ꯁꯤꯅꯤ ꯑꯩꯒꯤ ꯑꯔꯣꯟꯕ ꯊꯧꯔꯥꯡ ꯁꯣꯝꯗ ꯃꯦꯔꯥꯗꯣ ꯑꯃꯨꯛ ꯑꯩꯗꯤ ꯂꯥꯏ ꯍꯔꯥꯎꯕꯒꯤ ꯑꯃꯥꯏꯕ ꯄꯦꯅꯥ ꯈꯣꯡꯕ ꯑꯣꯏꯅ ꯏꯟꯅꯔꯁꯤꯔ ꯈꯪꯗꯦ ꯑꯃꯥꯏꯕꯤ ꯊꯥꯗꯣꯏꯒꯤ ꯃꯇꯨꯡꯗ ꯉꯁꯤꯗꯤ ꯑꯃꯥꯏꯕꯤ ꯊꯥꯗꯣꯏꯗ ꯑꯩ ꯋꯥ ꯑꯃ ꯑꯣꯏꯅ ꯍꯧꯗꯣꯛꯂꯒꯦ ꯑꯃꯥꯏꯕꯤ ꯊꯥꯗꯣꯏꯗꯨ ꯏꯔꯨꯖꯔꯨꯕꯒꯤ ꯃꯁꯝ ꯃꯅꯥꯗꯨ ꯍꯥꯏꯐꯦꯠ ꯁꯣꯠꯂꯤ ꯁꯣꯠꯂꯤ ꯈꯖꯥꯏꯗ ꯂꯨꯃꯥꯡꯒꯤ ꯁꯥꯏꯗꯨ ꯊꯥꯗꯔꯒ ꯆꯪꯂꯛꯏ ꯄꯨꯛꯆꯥꯎꯁꯨ ꯃꯥꯏꯕꯤ ꯊꯥꯗꯣꯏꯗ ꯃꯨꯟꯅ ꯌꯦꯡꯂꯒ ꯃꯇꯤꯟꯗꯨ ꯀꯨꯠ ꯂꯥꯎꯅ ꯌꯣꯠꯂꯤ ꯊꯥꯗꯣꯏꯗꯨ ꯃꯣꯏ ꯑꯅꯤꯒꯤ ꯃꯃꯥꯡꯗ ꯐꯝꯂꯒ ꯃꯦꯔꯥꯗ ꯑꯩꯗꯤ ꯂꯥꯏꯒꯤ ꯊꯧꯒꯜꯁꯨ ꯇꯧꯏ ꯑꯗꯨꯒ ꯃꯤꯇ꯭ꯔꯪ ꯁꯥꯟꯅꯔꯒ ꯃꯤ ꯉꯥꯎꯍꯟꯕ ꯏꯃꯨꯡ ꯃꯅꯨꯡ ꯃꯍꯤ ꯃꯅꯥꯏ ꯂꯥꯡꯍꯜꯂꯒ ꯏꯃꯨꯡꯗꯣ ꯂꯩꯈꯣꯝ ꯊꯣꯛꯩ ꯅꯩꯈꯥꯏꯕ ꯃꯇꯩ ꯃꯅꯥꯎ ꯊꯨꯒꯥꯏꯕ ꯑꯩꯅ ꯉꯝꯕ ꯌꯥꯝ ꯂꯩꯈ꯭ꯔꯦ ꯑꯗꯨꯕꯨ ꯑꯩ ꯐꯠꯇꯕ ꯃꯌꯥꯝꯁꯦ ꯑꯃꯠꯇ ꯇꯧꯗꯦ ꯉꯁꯤ ꯐꯥꯎꯕ ꯑꯩꯅ ꯄꯥꯝꯕ ꯁꯤꯟꯐꯝ ꯑꯃꯠꯇꯁꯨ ꯅꯠꯇꯦ ꯑꯁꯤꯒꯨꯝꯕ ꯐꯠꯇ꯭ꯔꯕ ꯁꯤꯟꯐꯝꯁꯤꯡ ꯑꯁꯤ ꯃꯦꯔꯥꯅ ꯌꯥꯝ ꯀꯤꯅ ꯑꯗꯨꯗꯤ ꯕꯨꯠ ꯁꯥꯟꯅꯕꯗꯤ ꯍꯩꯕ꯭ꯔꯣ ꯑꯣꯖꯥ ꯄꯨꯛꯆꯥꯎꯗꯨ ꯃꯦꯔꯥꯗ ꯌꯦꯡꯉꯤ ꯑꯃꯥꯏꯕꯤ ꯊꯥꯗꯣꯏꯅ ꯅꯣꯛꯂꯒ ꯑꯩꯅ ꯉꯝꯗꯕ ꯃꯍꯩ ꯑꯃꯠꯇ ꯂꯩꯇꯦ ꯏꯕꯨꯡ ꯑꯗꯨꯕꯨ ꯑꯩꯅ ꯈ꯭ꯋꯥꯏꯗꯒꯤ ꯄꯥꯝꯖꯕ ꯂꯝꯕꯤꯗꯤ ꯖꯒꯣꯏ ꯏꯁꯩꯅꯤ ꯂꯥꯏ ꯍꯔꯥꯎꯕ ꯆꯠꯄ ꯂꯥꯏꯒꯤ ꯊꯧꯒꯜ ꯖꯒꯣꯏ ꯁꯥꯔꯒ ꯃꯤꯌꯥꯝꯕꯨ ꯄꯦꯜꯍꯟꯕ ꯃꯤꯌꯥꯝꯒꯤ ꯃꯤꯅꯨꯡꯁꯤꯗꯒꯤ ꯐꯪꯂꯛꯄ ꯑꯋꯥꯃꯜꯅ ꯍꯤꯡꯕꯗꯨꯅꯤ ꯑꯩꯅ ꯄꯥꯝꯖꯕ ꯑꯗꯣ ꯏꯕꯨꯡ ꯑꯅꯤꯅ ꯑꯩꯉꯣꯟꯗ ꯇꯝꯅꯤꯡꯂꯤꯕ ꯃꯍꯩꯁꯤꯡ ꯑꯁꯦ ꯏꯁꯥ ꯏꯁꯥꯅ ꯄꯥꯝꯖꯕꯁꯤꯡꯗꯣ ꯉꯁꯤꯗꯤ ꯆꯞ ꯆꯥꯅ ꯍꯥꯏꯕꯤꯔꯣ ꯃꯦꯔꯥꯗꯨ ꯊꯥꯗꯣꯏꯒꯤ ꯈꯖꯥꯏꯗ ꯊꯥꯗꯔꯛꯂꯤꯕ ꯁꯥꯏꯗꯨꯗ ꯈꯣꯏꯗꯥꯅ ꯌꯦꯡꯂꯒ ꯑꯩꯗꯤ ꯄꯦꯅꯥ ꯁꯩꯌꯦꯛ ꯅꯤꯡꯊꯤꯅ ꯆꯠꯂꯒ ꯑꯣꯖꯥꯒꯤ ꯃꯇꯨꯡ 이ꯜꯂꯒ ꯂꯥꯏ ꯍꯔꯥꯎꯕ ꯊꯧꯒꯜ ꯇꯧꯕ ꯄꯥꯝꯖꯔꯦ ꯑꯣꯖꯥ ꯄꯨꯛꯆꯥꯎꯗꯨ ꯃꯦꯔꯥꯗ ꯌꯥꯝ ꯉꯛꯅ ꯌꯦꯡꯉꯤ ꯑꯃꯥꯏꯕꯤ ꯊꯥꯗꯣꯏꯅ ꯄꯨꯛꯆꯥꯎꯗ 이bun기수 잡잡이 하이비로 이bun은 이기 빠고 나시나 뢰보 오이가 되니 와클 문에 갈라가 하이비로 북사우도 마톰타 아이디 마히세 로이나 이브 빠미 아두나 아마이비 타도이나 이브 마히 로이나 땀비로네 다 이렇게 마시나 콰이데기 소이도 빠쿰니 아마이비 타도이도 마기 루망다 따리바 삼랑도 마구나 콘신비 사나나 가리 떠우래 이분 북사우 북사우나 오자 아이디 마히세 로이나 땀바 빠미 로이나 땀비로 메라도 북사우디 얌나 ngakna yenglaga 아마이비 타도이다 파리 오자 아두디 이사이사게 빠마 하이나르바니나 ngasidagi aigi hi mapung phana tam bahubiro meraga puksaugado amaibi thadoina numit khudingi magi pamjaba mahi magi numit khaidoklaga tam bahurame aduba amaibi thadoidi jagoi iseidana khare hena thawai yaujabani na meradana pukning thawai hena yauna takpirami jagoi isegi matam kaithoklami puksaudi somda magi tamgadori mahi mayam duga amaibi thadoina matam ipipi dabaga merabu hatningma makai saurami nongma puksaudu mayumda magi tumpham kada thadoina tambiu mahi khara changyeng tauringai puksaugi mabuk yamna phattabi ama puksaugi manakta changli puksaugi mabuk hanubiduna isu tomba nangido laikai da hana changyeng tausi
ꯑꯗꯣ ꯀꯔꯝꯕ ꯆꯥꯡꯌꯦꯡ ꯇꯧꯁꯤꯒꯦ? ꯍꯥ? ꯃꯤ ꯍꯥꯠꯄꯒꯤ ꯆꯥꯡꯌꯦꯡ ꯍꯥꯟꯅ ꯇꯧꯁꯤꯕꯣ? ꯃꯤ ꯍꯥꯟꯅ ꯍꯥꯠꯁꯤ ꯍꯥꯏꯕ? ꯑꯗꯨꯗꯤ ꯑꯩꯈꯣꯏꯅ ꯃꯨꯜꯂꯒ ꯂꯩꯔꯤꯕ ꯏꯪꯈꯣꯜꯁꯤꯒꯤ ꯃꯄꯨ ꯀꯣꯔꯣꯕꯁꯤ ꯍꯥꯟꯅ ꯍꯥꯠꯁꯤ. ꯉꯁꯥꯏꯁꯨ ꯃꯥꯒꯤ ꯏꯪꯈꯣꯜꯅꯤ. ꯑꯩꯈꯣꯏ ꯌꯥꯝ ꯊꯨꯅ ꯍꯣꯡꯗꯣꯛꯈ꯭ꯔꯣ. ꯀꯀꯥ ꯍꯥꯏꯗꯅ ꯑꯩꯉꯣꯟꯗ ꯑꯌꯨꯛꯇ ꯌꯥꯝꯅ ꯀꯤꯍꯜꯂꯝꯃꯤ. ꯃꯗꯨ ꯍꯥꯟꯅ ꯑꯃꯨꯛꯇ ꯍꯥꯠꯇꯣꯛꯁꯤ. ꯍꯣꯏꯕꯣ. ꯄꯨꯛꯆꯥꯎꯗꯨ ꯊꯥꯗꯣꯏꯗꯒꯤ ꯇꯝꯂꯛꯄ ꯃꯍꯩꯗꯨꯅ ꯂꯩꯀꯥꯏ ꯅꯨꯡꯁꯤꯗꯕ ꯃꯤꯁꯤꯡ ꯃꯤꯇ꯭ꯔꯪ ꯇꯧꯗꯨꯅ ꯉꯥꯎꯍꯟꯕ ꯍꯥꯠꯇꯣꯛꯄ ꯍꯧꯔꯛꯏ. ꯄꯨꯛꯆꯥꯎꯅ ꯑꯁꯨꯝꯅ ꯃꯤ ꯍꯥꯠꯄ ꯍꯧꯔꯛꯄꯗꯒꯤ ꯑꯃꯥꯏꯕꯤ ꯊꯥꯗꯣꯏꯒꯤ ꯃꯤꯡꯆꯠ ꯊꯤꯕ ꯍꯧꯔꯛꯂꯝꯃꯤ. ꯈꯨꯜ ꯑꯃꯒꯤ ꯂꯥꯏ ꯍꯔꯥꯎꯄꯨꯡ ꯁꯪꯂꯦꯟ ꯑꯃꯗ ꯂꯥꯏꯄꯨ ꯈꯔꯅ ꯋꯥ ꯇꯥꯟꯅꯔꯤ. ꯂꯥꯏꯄꯨ ꯑꯃꯅ, ꯑꯃꯥꯏꯕꯤ ꯊꯥꯗꯣꯏꯗꯨꯗꯤ ꯃꯥꯗꯤ ꯂꯥꯏ ꯇꯤꯟꯒ ꯌꯥꯝ ꯁꯥꯟꯅꯔ ꯃꯥꯜꯂꯦꯅꯦ. ꯃꯥꯅ ꯂꯥꯏ ꯇꯤꯟ ꯇꯝꯕꯤꯕ ꯃꯍꯩꯔꯣꯏꯒ ꯊꯥꯗꯣꯛꯂꯒ ꯃꯤꯒ ꯌꯥꯝ ꯍꯥꯠꯂ ꯃꯥꯜꯂꯦ. ꯂꯥꯏꯄꯨ ꯑꯃꯅ, ꯃꯗꯨꯗꯤ ꯌꯥꯔꯣꯏꯕꯨ ꯇꯥꯗ. ꯃꯥꯗꯣ ꯂꯥꯏꯒꯤ ꯊꯧꯔꯝ ꯌꯥꯎꯍꯟꯕ ꯌꯥꯍꯜꯂꯔꯣꯏꯁꯤ. ꯄꯥꯎꯅꯤꯅ ꯖꯥꯠ ꯄꯥꯠ ꯅꯥꯏꯗꯕ. ꯊꯥꯗꯣꯏꯒꯤ ꯌꯦꯛꯅꯕꯤ ꯑꯃꯥꯏꯕꯤ ꯑꯃꯅ, ꯊꯥꯗꯣꯏꯗꯤ ꯚꯨꯠ ꯁꯥꯟꯅꯕꯒ ꯌꯥꯝ ꯇꯝꯕꯤꯔꯦ ꯍꯥꯏꯕꯅꯤ. ꯑꯗꯨꯁꯨ ꯄꯥꯈꯪ ꯃꯆꯥ ꯉꯥꯛꯇ. ꯖꯥꯖꯥꯒꯤ ꯃꯤ ꯉꯥꯛꯇꯅ ꯂꯥꯏꯒꯤ ꯊꯧꯒꯜ ꯇꯧꯍꯜꯂꯦ ꯑꯋꯣꯏꯕ. ꯂꯥꯏ ꯍꯔꯥꯎꯕ ꯍꯥꯏꯕꯁꯤꯗꯤ ꯈꯨꯜ ꯑꯃꯒꯤ ꯆꯍꯤꯒꯤ ꯅꯨꯡꯉꯥꯏ ꯌꯥꯏꯐꯕ ꯇꯦꯛꯇ ꯀꯥꯏꯗꯅꯕ ꯊꯧꯅꯤꯖꯕꯅꯤ. ꯑꯗꯨꯒ ꯃꯥꯅ ꯑꯃꯥꯏꯕꯤꯁꯤꯡꯒꯤ ꯃꯤꯡꯆꯠꯁꯦ ꯂꯣꯏꯅ ꯊꯤꯍꯟꯒꯗꯧꯔꯤ. ꯃꯥ ꯂꯥꯏꯐꯝ ꯑꯃꯠꯇꯗ ꯂꯥꯏ ꯍꯔꯥꯎꯕ ꯌꯥꯍꯟꯗꯕ ꯍꯥꯏꯗꯅ ꯑꯃꯥꯏꯕ ꯃꯥꯏꯕꯤꯁꯤꯡꯒꯤ ꯃꯤꯐꯝ ꯐꯝꯂꯒ ꯋꯥꯔꯦꯞ ꯇꯧꯍꯧꯁꯤ. ꯁꯣꯝꯅ ꯊꯥꯗꯣꯏꯗꯨ ꯃꯦꯔꯥꯒꯤ ꯂꯥꯏ ꯍꯔꯥꯎꯕꯒꯤ ꯖꯒꯣꯏ ꯏꯁꯩ ꯇꯝꯂꯤꯉꯩ ꯈꯨꯜ 4-5ꯒꯤ ꯃꯤꯑꯣꯏ ꯈꯔ ꯊꯥꯗꯣꯏꯒꯤ ꯌꯨꯝ ꯇꯝꯅ ꯍꯨꯞꯇꯅ ꯂꯥꯛꯏ. ꯃꯦꯔꯥꯒ ꯊꯥꯗꯣꯏꯒꯗꯨ ꯁꯪꯒꯣꯏꯗ ꯖꯒꯣꯏ ꯄꯨꯟꯅ ꯁꯥꯔꯝꯕꯗꯒꯤ ꯃꯦꯔꯥꯅ, ꯑꯣꯖꯥ, ꯑꯔꯥꯞꯄꯗ ꯃꯤ ꯂꯥꯡꯕꯒꯤ ꯃꯈꯣꯜ ꯇꯥꯏ. ꯀꯩꯅꯣꯝꯃ ꯂꯩꯕ ꯃꯥꯜꯂꯤ ꯃꯤ ꯈꯨꯂꯥꯡꯁꯦ. ꯃꯦꯔꯥꯗꯨ ꯊꯣꯡꯒꯥꯜꯒꯤ ꯁꯝꯕꯜꯂꯩ ꯃꯔꯨꯝ ꯑꯃꯗ ꯃꯤꯌꯥꯝꯗꯨ ꯌꯦꯡꯂꯤ. ꯃꯦꯔꯥꯗꯤ ꯊꯥꯗꯣꯏꯒꯤ ꯂꯩꯀꯥꯏꯗ ꯂꯥꯛꯂꯤꯕ ꯆꯩꯂꯥꯡ ꯄꯥꯏꯕ ꯃꯤꯌꯥꯝꯁꯤꯡꯗꯨ ꯎꯕꯗ ꯃꯁꯝ ꯃꯅꯥꯗꯨ ꯆꯞ ꯌꯨꯡꯈꯠꯈ꯭ꯔꯦ. ꯃꯦꯔꯥꯗꯨ ꯃꯇꯣꯝꯇ, ꯏꯁ, ꯃꯣꯏꯅ ꯁꯥꯟꯅꯔꯤꯕ ꯋꯥꯔꯤꯁꯤꯗꯤ ꯀꯩꯅꯣ? ꯀꯔꯤ? ꯄꯨꯛꯆꯥꯎꯅ ꯃꯣꯏꯒꯤ ꯂꯩꯀꯥꯏꯗ ꯃꯤꯇ꯭ꯔꯪ ꯇꯧꯔꯒ ꯃꯤ ꯍꯥꯠꯂꯦ ꯍꯥꯏꯕ? ꯁꯣꯝꯗ ꯄꯨꯛꯆꯥꯎꯒꯤ ꯂꯩꯀꯥꯏꯒꯤ ꯊꯥꯡꯇꯦꯟ ꯄꯥꯏꯕ ꯅꯨꯄꯥ ꯑꯃꯅ ꯌꯥꯝ ꯐꯤꯡꯅ ꯊꯥꯗꯣꯏꯒꯤ ꯂꯩꯀꯥꯏꯒꯤ ꯃꯤꯁꯤꯡꯗ, ꯍꯧꯖꯤꯛ ꯂꯥꯏ ꯍꯔꯥꯎꯐꯝ ꯑꯃꯠꯇꯗ ꯑꯃꯥꯏꯕꯤ ꯊꯥꯗꯣꯏ ꯂꯥꯏꯒꯤ ꯊꯧꯒꯜ ꯇꯧꯕ ꯌꯥꯔꯣꯏ. ꯑꯩꯈꯣꯏ ꯑꯁꯨꯝꯅ ꯋꯥꯔꯦꯞꯅꯈ꯭ꯔꯦ. ꯑꯩꯈꯣꯏꯒꯤ ꯂꯩꯀꯥꯏꯒꯤ ꯊꯧꯔꯝ ꯑꯃꯠꯇꯗ ꯃꯥ ꯌꯥꯎꯍꯟꯕꯁꯨ ꯌꯥꯔꯣꯏ. ꯊꯥꯗꯣꯏꯒꯤ ꯂꯩꯀꯥꯏꯒꯤ ꯃꯤ ꯑꯃꯅ, ꯑꯃꯥꯏꯕꯤ ꯊꯥꯗꯣꯏꯗꯤ ꯑꯐꯕ ꯑꯉꯥꯡꯅꯤ. ꯂꯩꯀꯥꯏꯒꯤ ꯊꯕꯛ ꯊꯧꯔꯝ ꯀꯌꯥꯗ, ꯃꯐꯝ ꯀꯌꯥꯗ ꯃꯇꯦꯡ ꯄꯥꯡꯂꯤꯕ ꯃꯤꯑꯣꯏꯅꯤ. ꯅꯥꯇꯤꯛ ꯂꯩꯔꯕꯗꯤ ꯃꯥꯒꯤ ꯌꯨꯝꯁꯤꯗ ꯅꯣꯏ ꯆꯪꯉꯨꯅꯤ. ꯆꯪꯉꯣ. ꯑꯐꯤꯡꯕ ꯅꯍꯥꯗꯨꯅ, ꯃꯤ ꯍꯥꯠꯄ ꯑꯃꯥꯏꯕꯤ ꯀꯟꯈꯠꯄ ꯂꯩꯀꯥꯏꯁꯦ ꯍꯧꯖꯤꯛ ꯋꯥꯔꯛꯂꯝꯁꯤ. ꯂꯥꯎ, ꯑꯉꯥꯡ ꯑꯃ ꯍꯥꯠꯇꯣꯛꯅꯁꯤ. ꯊꯥꯗꯣꯏꯒꯤ ꯂꯩꯀꯥꯏꯒꯤ ꯃꯤꯑꯣꯏꯁꯤꯡꯒ ꯄꯨꯛꯆꯥꯎꯒꯤ ꯂꯩꯀꯥꯏꯒꯤ ꯃꯤꯑꯣꯏꯁꯤꯡꯒ ꯎꯇꯨꯞ ꯋꯥꯇꯨꯞ ꯄꯥꯏ ꯄꯥꯏꯗꯨꯅ ꯊꯨꯝꯇꯠꯅꯔꯛꯏ. ꯃꯤꯁꯤ ꯃꯤꯅꯥ ꯌꯥꯎꯅꯔꯝꯃꯤ. ꯊꯥꯗꯣꯏꯒꯤ ꯂꯩꯀꯥꯏꯗ ꯃꯤꯁꯤ ꯃꯤꯅꯥ ꯌꯥꯎꯔꯛꯄꯗꯨꯗ ꯂꯩꯀꯥꯏꯒꯤ ꯃꯤꯑꯣꯏꯁꯤꯡ ꯄꯨꯟꯁꯤꯟꯗꯨꯅ ꯋꯥꯇꯥꯅꯕ ꯍꯧꯔꯝꯃꯤ. ꯑꯗꯨꯕꯨ ꯃꯦꯔꯥꯗꯤ ꯊꯥꯗꯣꯏꯒꯤ ꯈꯟꯕꯗ ꯑꯋꯥꯕ ꯑꯃ ꯑꯣꯏꯔꯝꯃꯤ. ꯊꯥꯗꯣꯏꯁꯨ ꯋꯥꯈꯜ ꯌꯥꯝꯅ ꯋꯥꯔꯝꯃꯤ. ꯊꯣꯛꯂꯤꯕ ꯊꯧꯗꯣꯛꯇꯨꯅ ꯃꯦꯔꯥꯗꯤ ꯊꯥꯗꯣꯏꯒꯤ ꯃꯅꯥꯛꯇ ꯑꯗꯨꯝ ꯂꯩꯔꯤ. ꯄꯨꯛꯆꯥꯎꯗꯤ ꯂꯩꯀꯥꯏꯒꯤ ꯃꯤꯑꯣꯏꯁꯤꯡ ꯂꯥꯛꯂꯝꯕ ꯃꯗꯨꯒꯤ ꯅꯨꯃꯤꯠꯀꯤ ꯅꯣꯡꯉꯥꯟꯕꯒ ꯊꯥꯗꯣꯏꯒꯤ ꯂꯩꯀꯥꯏꯒꯤ ꯃꯤꯑꯣꯏ ꯈꯔ ꯊꯥꯗꯣꯏꯒꯤ ꯃꯅꯥꯛꯇ ꯂꯥꯛꯂꯝꯃꯤ. ꯃꯦꯔꯥꯒ ꯊꯥꯗꯣꯏꯒꯗꯨ ꯁꯪꯒꯣꯏꯗ ꯇꯨꯃꯤꯟ ꯇꯨꯃꯤꯟꯅ ꯐꯝꯂꯝꯃꯤ. ꯃꯦꯔꯥꯅ ꯊꯥꯗꯣꯏꯗ, ꯑꯣꯖꯥ, ꯂꯩꯀꯥꯏꯒꯤ ꯑꯍꯜꯁꯤꯡ ꯎꯅꯕ ꯆꯪꯂꯛꯂꯤ ꯃꯥꯜꯂꯤ ꯑꯣꯖꯥꯒ. ꯊꯥꯗꯣꯏꯗꯨ ꯑꯍꯜꯁꯤꯡꯗꯨꯗ ꯌꯦꯡꯂꯒ, ꯏꯄꯜ, ꯃꯊꯛꯇ ꯀꯥꯈꯠꯄꯤꯔꯣ. ꯑꯩ ꯐꯤꯗꯥ ꯊꯥꯖꯔꯤ. ꯏꯄꯜ ꯃꯪꯂꯦꯝꯅ, ꯀꯥꯔꯛꯀꯦ. ꯃꯌꯥꯝꯁꯨ ꯀꯥꯕꯤꯔꯣ. ꯕꯦꯝꯃ, ꯄꯨꯛꯆꯥꯎꯒꯤ ꯂꯩꯀꯥꯏꯗꯁꯨ ꯃꯤ ꯈꯔ ꯊꯥꯔꯨꯕꯅꯤ. ꯑꯗꯨꯕꯨ ꯊꯦꯝꯕ ꯌꯥꯗꯦ. ꯃꯤꯁꯤ ꯃꯤꯅꯥ ꯊꯣꯛꯅꯔꯕꯅꯤꯅ ꯏꯕꯦꯝꯃꯅ ꯃꯍꯩ ꯇꯝꯕꯤꯕ ꯑꯉꯥꯡꯗꯨꯅ ꯃꯤ 3ꯒꯤ ꯃꯊꯛꯇ ꯃꯥꯅ ꯍꯥꯠꯈ꯭ꯔ ꯃꯥꯜꯂꯦ ꯃꯣꯏꯒꯤ ꯂꯩꯀꯥꯏꯗꯁꯨ. ꯑꯗꯨꯅ ꯑꯁꯤꯕ ꯏꯃꯨꯡꯗꯨꯒꯤ ꯃꯤꯑꯣꯏꯁꯤꯡ ꯑꯗꯨꯅ ꯄꯨꯛꯆꯥꯎꯒ ꯏꯕꯦꯝꯃꯒ ꯍꯥꯠꯀꯅꯤꯅ ꯂꯩꯈ꯭ꯔꯦ. ꯃꯤꯒꯤꯗꯤ ꯃꯆꯥ ꯃꯁꯨ ꯅꯨꯄꯤ ꯑꯉꯥꯡ ꯁꯤꯕꯅꯤꯅ ꯂꯃꯟꯗꯤ ꯁꯣꯏꯗꯅ ꯈꯨꯝꯒꯦ ꯍꯥꯏꯔꯅꯤ. ꯄꯨꯛꯆꯥꯎꯁꯨ ꯂꯣꯠꯈ꯭ꯔ ꯃꯥꯜꯂꯦ. ꯑꯗꯨꯅ ꯏꯕꯦꯝꯃꯁꯨ ꯃꯇꯝ ꯈꯔ ꯃꯐꯝ ꯆꯥꯐꯝ ꯊꯤꯔꯒ ꯂꯩꯔꯨꯔꯣ. ꯑꯩꯈꯣꯏꯅ ꯏꯕꯦꯝꯃꯕꯨ ꯐꯅ ꯉꯥꯛ ꯁꯦꯜꯂꯕꯁꯨ ꯃꯣꯏꯅ ꯑꯁꯦꯡꯕ ꯇꯥꯟꯖꯥ ꯑꯃ ꯌꯦꯡꯈꯤꯕ ꯌꯥꯏ. ꯃꯤꯀꯨꯞ ꯑꯃ ꯌꯦꯡꯈꯤꯕ ꯌꯥꯏ. ꯑꯍꯜ ꯑꯃꯅ, ꯏꯕꯨꯡꯉꯣ ꯃꯦꯔꯥ, ꯅꯪꯁꯨꯅꯤ ꯍꯥꯏꯔꯤꯕꯁꯦ. ꯏꯕꯦꯝꯃ ꯊꯥꯗꯣꯏꯅ ꯃꯍꯩ ꯇꯝꯕꯤꯕ ꯃꯤ ꯃꯈꯩ ꯂꯣꯏꯅ ꯍꯥꯠꯅꯦꯅ ꯋꯥꯔꯦꯞ ꯂꯧꯈ꯭ꯔꯕꯅꯤ. ꯃꯦꯔꯥꯅ, ꯑꯩꯗꯤ ꯀꯅꯥꯗ ꯀꯔꯤ ꯂꯥꯜꯂꯨꯕꯒꯤ ꯍꯥꯠꯀꯗꯣꯏꯕ ꯈꯨꯔꯥ? ꯊꯥꯗꯣꯏꯗꯨ ꯃꯇꯣꯝꯇ, ꯏꯇꯣꯝꯇꯗꯤ ꯀꯃꯥꯏꯅ ꯂꯣꯠꯄ ꯌꯥꯅꯤ? ꯑꯩ ꯏꯕꯨꯡ ꯃꯦꯔꯥꯕꯨ ꯄꯨꯔꯒ ꯆꯠꯂꯒꯦ. ꯑꯍꯜꯁꯤꯡꯗꯨ ꯃꯦꯔꯥꯗ ꯋꯥꯈꯜ ꯇꯥꯅꯕ ꯍꯥꯏꯔꯤ. ꯑꯗꯨ ꯃꯦꯔꯥꯗꯤ ꯏꯄꯪ ꯄꯪꯖꯅ ꯌꯥꯗ꯭ꯔꯤ. ꯊꯥꯗꯣꯏꯅ ꯃꯦꯔꯥꯗ,
Ibung, nang ay gatsakhrasi. Lambida, ay bunga piseng binaba, kanasu leiroi. Miradu, tadoy gi wahid tabada, tazil gi oy thang madi yali ba thamoidu, yam kana songlei. Miradu, tadoy di yenglaga. Oza, hojik chatladoiro. Hoi bu, ay fi yom luragi. Ahalsingdu wakal ne natai, tadoy na Miradu puraga, mapam amada satkri. Tha amamu haukhre, tadoy ga Miragadu yam ingsik ba khul macha amagi khangpoksang amada, matay manaw oina laiminarami. Haibadi, tadoy ga Miraga matam kuina. Loina laiminarakpaduna makoy anidu nungsinarami. Aduga maromda puksaudi, leikagi miyoy singna hui kun tra tawraga pangnaba thibada puksaudi, khul amadagi khul amada chensiendun lotpada awaba mo oirami. Puksaudu, khul amagi singpay pamarak amada lotli. Kaidano, aina lotli mapamsibo. Numit panadi yamiko, aina sielibase. Iboktuna karam tarom kadaba. Hoida, sininga sijakrasano. Atuk yam ahal oirabdubo. Amay bit adugi mahise. Tabak di pangto ise. Mahise haizilurabanina. Tabak oina, matang pangtok tradi. Haizilubagi kari kanariba. Aisu, Myanmar nama itadadana kusen bada. Kai ka yoroblu kangtre. Chingpa turelga yam la hyungsu tawbane ise. Sing maraksida ngehakta tumkigi. Thama pharamani tumdaba. Puksaudu sing maraktuda kana tumlingai nupi ma singhol ma sanglei. Nupidu sing mapun mathang lautorakpada puksaudu sing marakta tumlaga leirabadu thengnare. Nupidu puksauda yenglaga. Kanano sing maraksidabu asuk nugaina tumlibasina. Mapi marol gase loina segairani. Angawbu oira chalani masibo. Nupidu singdu puraga thokre aduga ngayak leibaga puksaudu mikap tholakpaga nungthil pobob oirami. Puksaudu sing maraktuda phamlaga. Aigi mahisingdo kaukhibu tare. Kadai sing kharse mitrang tawraga mai hawatke. Puksaududi mitrangi mahi khra haizilubadagi mitrangna laisuraba mi ama oikhre. Mi hatlubadagi mi hatningmagi aram khawrangbana mikup amata nenatana sor phabu honi khanglamde. Puksauna sing marakta leirakliba-sisu nini humni hairakli. Puksauna sing maraktuda kari tawribano haibadudi khuldugi misingna amata khanglamde. Sing lawba changlamba nupi leisabi masadugi mapa Phairen Zawdu sing paifam manakta leplaga. Kadaino ne nahadubo sing paifam manungda maikhuga kai haribudubu karibu lauraga chariba zarone. Sing manungda kana leibage. Sing paifam manungdagi puksauna hokra changbiro. Phairen Zawna kolei konda si nupa thoine kari manam nuside. Ye lobagi manamnine. Sing sibo aibo changibo inthokpa ngamdrenibo. Karino sing sidi matomda tuthakrena. Khura aina tuhalini. Kari nangna karam haina tuhaliba. Khura ai amaiba nahani mitrang tawba haiba amaibani. Kari haiba mitrang tawba haiba amaiba haiba adudi ibunga nang but sanabadi haibra. Ha imung khara lei aina yamna yadaba miyoi khara chingmai yenabagi maramdagi shaunakibani. Sing phajaba hauba singmai makai moina loina lawkhre. Aduga napi ngakta hauba mafam khaiduna aingonda piri moina. Sagai zawba senjaw pai minina khulnasu moigi misang loina sangkhre. Laman amukta khungge haiduna aina singlaklibase kuirabani. Karigumba ibunga maibana aigi tengpangbirabani. Aigi naitom pokpi khulsida masak khwaidagi phajabi isana pise ibungoda thajage. Puksaudi phajaba nupida sopa miyoinina Phairen Zawgi masa nupidu pambana loirami. Puksaudu Phairen Zawgi mayumda saksari. Puksaudu ahaldugi masa nupiduda khoidani yengzari. Leisabi masadusu Puksaudu mitrang haiba amaibana haibagini khangde amani khangde manasu Puksaudu khoidazarami. Phairen Zawna ibungo but hana thajilaga yegsi. Phairen Zawgi masa nupi yaibina ibungbu butka thokan baibro. Puksauna yamakhau pongna horenumida kumhai yengoisan karam masugi but thokan sigisan. Ibung butki masudi amubana phajeko aduga mayado
ꯃꯌꯥꯝ ꯆꯣꯍꯜꯂꯣ ꯑꯗꯨꯒ ꯃꯃꯤꯠ ꯑꯅꯤꯗꯣ ꯃꯃꯤꯠꯇꯣ ꯑꯃꯈꯛ ꯄꯥꯜꯍꯜꯂꯒ ꯃꯈꯨꯠꯇꯣ ꯂꯥꯏ ꯈꯨꯠꯁꯥꯡꯕꯤꯃꯨꯛ ꯁꯥꯡꯍꯜꯂꯣ ꯐꯩꯔꯦꯟꯖꯥꯎꯅ 이붕어 ꯅꯪꯒꯤ ꯚꯨꯠꯇꯨ ꯃꯇꯨꯗꯤ ꯈꯔ ꯆꯣꯝꯍꯜꯂꯨ ꯍꯦꯛ ꯌꯦꯡꯕꯗ ꯌꯥꯝ ꯇꯣꯈꯥꯏꯅ ꯃꯁꯥ ꯅꯥꯟꯅ ꯎꯅꯕ ꯌꯥꯏꯕꯤꯅ ꯀꯩꯅꯣ ꯕꯥꯖꯤ ꯑꯩꯅ ꯁꯣꯝꯗ ꯀꯤꯅꯕ ꯍꯥꯏꯔꯦ ꯑꯗꯨꯒ ꯚꯨꯠꯄꯨ ꯃꯁꯥ ꯅꯥꯟꯍꯜꯂꯣꯏ ꯍꯩ ꯆꯤꯡꯃꯥꯏ ꯃꯨꯟꯈꯤꯕ ꯏꯃꯨꯡꯗꯣ ꯁꯦꯟꯖꯥꯎ ꯄꯥꯏꯕꯅꯤꯅꯦ ꯑꯃꯣꯠꯄ ꯚꯨꯠ ꯊꯥꯖꯤꯜꯂꯕꯗꯤ ꯃꯣꯏꯅ ꯑꯩꯕꯨ ꯎꯁꯤꯠꯈꯤꯗ꯭ꯔꯣ ꯍꯥ 이붕어 ꯚꯨꯠꯇꯨ ꯅꯨꯄꯤ ꯑꯣꯏꯍꯜꯂꯨ ꯑꯗꯨꯒ ꯃꯁꯝ ꯀꯥꯗꯣ ꯍꯦꯛꯇ ꯐꯜꯍꯟ ꯈꯣꯠꯍꯟꯗꯅ ꯇꯧꯒꯅꯨꯀꯣ ꯃꯁꯥꯗꯣ ꯅꯥꯟꯅ ꯖ꯭ꯋꯥꯏ ꯇꯥꯍꯜꯂꯨ ꯚꯨꯠꯀꯤ ꯃꯁꯝꯗꯣ ꯉꯝꯖꯔꯒꯗꯤ ꯚꯨꯠꯇꯨ ꯃꯁꯛ ꯐꯖꯍꯜꯂꯨ ꯄꯨꯛꯆꯥꯎꯗꯤ ꯃꯄꯥ ꯃꯆꯥꯗ ꯉꯛꯅ ꯌꯦꯡꯕꯤꯗꯨ ꯇꯧꯔꯤ ꯌꯥꯏꯕꯤꯅ ꯑꯗꯨꯗꯤ ꯅꯣꯏ ꯅꯄꯥꯗꯝ ꯀꯤꯔꯅꯤ ꯃꯤꯅ ꯆꯣ ꯅꯣꯏ ꯊꯣꯛꯄ ꯇꯧꯁꯣ ꯌꯥꯏꯕꯤꯗꯨ ꯄꯨꯛꯆꯥꯎꯗ ꯁꯥꯎꯅ ꯌꯦꯡꯂꯤ ꯄꯨꯛꯆꯥꯎꯅ ꯌꯥꯏꯕꯤꯗ ꯃꯉꯛꯀ ꯅꯣꯝꯁꯤꯜꯂꯤ ꯄꯨꯛꯆꯥꯎꯅ ꯌꯥꯏꯕꯤꯗ ꯍꯥꯏꯔꯤꯕꯗꯨ ꯃꯁꯝ ꯃꯅꯥ ꯐꯟꯕ ꯑꯀꯤꯕ ꯚꯨꯠ ꯑꯣꯏꯅ ꯊꯥꯖꯤꯜꯂꯒꯦ ꯍꯥꯏꯔꯤꯕꯅꯤ ꯅꯣꯡꯃ ꯅꯤꯅꯤꯒꯤ ꯃꯇꯨꯡꯅꯤ ꯐꯩꯔꯦꯟꯖꯥꯎ ꯌꯦꯛꯅꯕ ꯁꯥꯒꯩꯗ ꯚꯨꯠ ꯆꯪꯂꯛꯄꯒꯤ ꯃꯤꯋꯥ ꯁꯟꯗꯣꯔꯛꯄꯗꯨ ꯚꯨꯠ ꯆꯪꯂꯛꯄ ꯁꯥꯒꯩꯒꯤ ꯅꯨꯄꯥ ꯑꯍꯜꯗꯨ ꯊꯣꯡꯒꯥꯜꯗ ꯂꯦꯞꯂꯒ ꯂꯩꯀꯥꯏꯗ ꯄꯥꯎ ꯇꯝꯂꯤ ꯇꯝꯐꯥꯖꯥꯎꯅ ꯃꯌꯥꯝꯗ ꯅꯨꯃꯤꯠ ꯅꯤꯅꯤ ꯁꯨꯔꯦ ꯚꯨꯠ ꯆꯪꯉꯛꯏꯁꯦ ꯉꯔꯥꯡꯒꯤꯗꯨꯗꯤ ꯌꯥꯝ ꯍꯦꯟꯖꯤꯟꯅ ꯁꯦꯝ ꯁꯥꯔꯒ ꯊꯥꯖꯤꯜꯂꯛꯄ ꯚꯨꯠ ꯑꯣꯏꯒꯅꯤ ꯃꯁꯝ ꯃꯅꯥꯗꯣ ꯍꯥꯠꯄ ꯅꯪꯍꯧꯗꯕ ꯃꯥꯟꯕ ꯃꯃꯤꯠ ꯐꯥꯎꯕ ꯑꯅꯤ ꯁꯨꯅ ꯄꯥꯟꯕ ꯍꯩꯇꯕ ꯅꯧꯔꯤꯕ ꯑꯃꯥꯏꯕ ꯑꯃꯅ ꯊꯥꯖꯤꯜꯂꯛꯄ ꯚꯨꯠ ꯑꯣꯏꯒꯅꯤ ꯉꯔꯥꯡꯒꯤꯗꯨꯗꯤ ꯂꯩꯀꯥꯏꯒꯤ ꯃꯆꯤꯜ ꯇꯣꯡꯕ ꯅꯨꯄꯥ ꯑꯃꯅ ꯑꯗꯨ ꯑꯣꯏꯇꯥꯔꯗꯤ ꯚꯨꯠ ꯊꯥꯖꯤꯜꯂꯛꯂꯤꯕ ꯑꯃꯥꯏꯕꯗꯣ ꯊꯤꯗꯣꯛꯄ ꯇꯥꯕꯅꯤ ꯀꯨꯏꯔꯦ ꯀꯩꯅꯣ ꯑꯩꯈꯣꯏ ꯈꯨꯜꯁꯤꯗ ꯚꯨꯠ ꯊꯣꯛꯅꯗꯕ ꯀꯥꯏꯗꯣ ꯚꯨꯠ ꯊꯥꯗꯣꯛꯅꯕꯒ ꯇꯧꯅꯈꯤꯗꯕ ꯀꯨꯏꯈ꯭ꯔꯦ ꯏꯄꯨ ꯃꯥꯏꯅꯧ ꯂꯩꯔꯤꯉꯩ ꯑꯗꯨ ꯂꯥꯏ ꯇꯤꯟ ꯈꯔ ꯊꯥꯗꯣꯛꯂꯒ ꯃꯤꯒꯤ ꯃꯄꯣꯝꯆꯩ ꯍꯨꯔꯥꯟꯒꯟꯕ ꯑꯗꯒꯤ ꯌꯦꯛꯅꯕ ꯅꯨꯡꯉꯥꯏꯅꯗꯕ ꯃꯤꯒꯤꯗ ꯚꯨꯠ ꯊꯥꯖꯤꯜꯂꯒ ꯀꯤꯍꯟ ꯈꯪꯍꯜꯂꯒ ꯂꯃꯟ ꯑꯗꯨ ꯈꯨꯝꯕ ꯇꯧꯔꯝꯃꯤ ꯑꯗꯨꯕꯨ ꯍꯧꯖꯤꯛꯇꯤ ꯍꯧꯖꯤꯛꯀꯤ ꯃꯤꯔꯣꯜꯁꯤꯗꯗꯤ ꯚꯨꯠ ꯀꯥꯏꯗꯨꯗꯤ ꯃꯋꯥꯁꯨ ꯂꯧꯅꯗ꯭ꯔꯕꯅꯤꯗꯤ ꯇꯧꯋꯤ ꯊꯥꯏꯅ ꯑꯩꯈꯣꯏꯅ ꯈꯪꯂꯛꯄꯗ ꯚꯨꯠ ꯌꯥꯝ ꯁꯥꯟꯅꯔꯝꯕ ꯍꯥꯏꯔꯒꯗꯤ ꯃꯈꯥ ꯈꯨꯜꯒꯤ ꯐꯩꯔꯦꯟꯖꯥꯎꯒꯤ ꯃꯄꯥꯗꯣ ꯀꯔꯤ ꯃꯤꯡꯉꯕ ꯏꯄꯨ ꯃꯥꯏꯅꯧ ꯍꯥꯏꯕ ꯐꯩꯔꯦꯟꯖꯥꯎꯒꯤ ꯃꯄꯥ ꯏꯄꯨ ꯃꯥꯏꯅꯧ ꯃꯥ ꯚꯨꯠ ꯐꯖꯅ ꯁꯥꯟꯅꯔꯝꯕꯅꯤ ꯃꯥꯏꯅꯧꯒꯤ ꯃꯆꯥꯅꯨꯄꯥ ꯐꯩꯔꯦꯟꯖꯥꯎꯗ ꯈꯠꯅꯕ ꯃꯤꯗꯨꯒꯤ ꯏꯃꯨꯡꯗꯣ ꯃꯗꯨꯕꯨꯗꯤ ꯅꯨꯃꯤꯗꯥꯡꯗꯣ ꯚꯨꯠ ꯊꯥꯖꯤꯟꯕꯤ ꯑꯗꯨꯝ ꯇꯧꯕꯖꯥꯠꯅꯤ ꯇꯝꯐꯥꯖꯥꯎꯗꯣ ꯐꯩꯔꯦꯟꯖꯥꯎꯗ ꯆꯤꯡꯅꯕ ꯈꯔ ꯂꯩꯔꯝꯃꯤ ꯁꯣꯝꯗ ꯐꯩꯔꯦꯟꯖꯥꯎꯗꯤ ꯍꯔꯥꯎꯕꯅ ꯂꯣꯏꯔꯦ ꯇꯝꯐꯥꯖꯥꯎꯗꯣ ꯃꯀ꯭ꯂꯥꯞ ꯅꯤꯛꯄꯒꯤ ꯄꯥꯎ ꯇꯥꯏꯅꯤꯕꯣ ꯅꯣꯏꯕꯣ ꯄꯨꯛꯆꯥꯎꯅ ꯈꯨꯔꯥꯕꯨ ꯄꯦꯜꯂꯕ꯭ꯔꯣ ꯅꯆꯥꯒꯤ ꯊꯧꯒꯜꯁꯤꯕꯣ ꯍꯥ ꯇꯥꯏꯕꯪ ꯃꯤꯅꯕꯨ ꯑꯄꯦꯟꯕ ꯂꯩꯔꯤꯕ꯭ꯔꯣ ꯏꯕꯨꯡꯉꯣ ꯑꯩꯈꯣꯏ ꯕꯥꯖꯤꯁꯨ ꯑꯃꯥꯏꯕ ꯑꯐꯥꯎꯕꯅꯤ ꯃꯃꯤꯡꯅ ꯃꯩꯅꯧ ꯀꯧꯏ ꯕꯥꯖꯤ ꯂꯩꯔꯤꯀꯥꯟ ꯂꯩꯀꯥꯏ ꯈꯨꯜꯁꯤꯗ ꯑꯩꯉꯣꯟꯗ ꯀꯅꯥꯝꯇꯅ ꯐꯦꯜ ꯂꯥꯎꯕ ꯉꯝꯄꯣꯟꯇꯦꯗ ꯃꯇꯝꯗꯨꯗ ꯄꯨꯛꯆꯥꯎꯗꯨ ꯏꯃꯨꯡꯗ ꯌꯦꯡꯂꯒ ꯑꯩꯈꯣꯏ ꯌꯥꯏꯕꯤꯗꯤ ꯈꯨꯔꯥ ꯍꯩ ꯑꯩꯉꯣꯟꯗ ꯈꯨꯔꯥ ꯀꯧꯒꯅꯨ ꯕꯥꯖꯤ ꯀꯧ ꯑꯗꯨꯒ ꯑꯩꯈꯣꯏ ꯌꯥꯏꯕꯤꯁꯨ ꯀꯧꯒꯅꯨ ꯀꯣ ꯑꯩꯒꯤ ꯌꯥꯏꯕꯤ ꯀꯧꯔꯣ ꯌꯥꯏꯕꯤꯗꯨ ꯊꯣꯡꯒꯥꯜꯗꯒꯤ ꯆꯦꯟꯁꯤꯜꯂꯛꯏ ꯌꯥꯏꯕꯤꯅ ꯃꯄꯥꯗ ꯕꯥꯖꯤ ꯃꯣꯏ ꯑꯁꯣꯝꯒꯤ ꯃꯤ ꯃꯌꯥꯝ ꯑꯃ ꯂꯥꯛꯍꯧꯏ ꯄꯨꯛꯆꯥꯎꯗꯨ ꯃꯇꯣꯝꯗ ꯀꯔꯤꯅꯣ ꯑꯩꯅꯕꯨ ꯀꯩꯅꯣꯝ ꯇꯧꯔꯗꯤ ꯃꯤꯁꯤꯡꯁꯦ ꯍꯨꯞꯇꯅ ꯍꯦꯛꯇ ꯂꯥꯛꯄꯁꯤꯕꯣ ꯑꯁꯣꯝꯗꯁꯨ ꯃꯉꯥꯏ ꯃꯤ ꯍꯦꯛꯇ ꯂꯥꯛꯏ ꯇꯝꯐꯥꯖꯥꯎꯒꯤ ꯀꯥꯡꯕꯨ ꯈꯔ ꯐꯩꯔꯦꯟꯖꯥꯎꯒꯤ ꯁꯨꯃꯥꯡꯗ ꯆꯪꯂꯛꯏ ꯄꯨꯛꯆꯥꯎꯁꯨ ꯊꯣꯛꯂꯛꯏ ꯐꯩꯔꯦꯟꯖꯥꯎꯁꯨ ꯄꯨꯛꯆꯥꯎ ꯂꯩꯕꯗꯨꯗ ꯃꯨꯛꯇꯅ ꯂꯦꯞꯂꯤ ꯐꯩꯔꯦꯟꯖꯥꯎꯅ ꯇꯝꯐꯥꯖꯥꯎꯗ ꯏꯇꯥꯎ ꯀꯩꯗꯧꯕ ꯌꯥꯎꯔꯦ ꯇꯝꯐꯥꯖꯥꯎꯅ ꯏꯇꯥꯎ ꯅꯪꯒꯤ ꯂꯩꯕ ꯅꯍꯥꯁꯤ ꯀꯅꯥꯅꯣ ꯐꯩꯔꯦꯟꯖꯥꯎꯗꯨ ꯄꯨꯛꯆꯥꯎꯗ ꯌꯦꯡꯂꯒ ꯏꯃꯥꯛ ꯅꯨꯄꯥꯅꯤ ꯀꯩꯗꯧꯔꯦ ꯑꯣ ꯂꯨꯍꯣꯡ ꯈꯣꯡꯗꯣꯡꯕ ꯑꯝꯇ ꯌꯥꯎꯗꯅ ꯅꯤꯡꯉꯣꯜ ꯋꯥꯁꯤ ꯍꯦꯛꯇ ꯏꯜꯍꯜꯂꯕ꯭ꯔꯣ ꯏꯇꯥꯎꯅ ꯇꯝꯐꯥꯖꯥꯎꯗꯨ ꯄꯨꯛꯆꯥꯎꯗ ꯄꯤꯁꯨꯝ ꯅꯥꯝ ꯍꯥꯏꯐꯦꯠ ꯊꯦꯛꯀꯠꯂꯒ ꯌꯦꯡꯉꯤ ꯄꯨꯛꯆꯥꯎꯁꯨ ꯇꯝꯐꯥꯖꯥꯎꯗ ꯐꯤꯡꯂꯞꯅ ꯌꯦꯡꯉꯤ ꯇꯝꯐꯥꯖꯥꯎꯅ ꯃꯌꯥꯝ ꯑꯩꯒꯤ ꯊꯕꯛ ꯂꯣꯏꯔꯦ ꯌꯨꯝꯗ ꯍꯜꯂꯁꯤ ꯂꯥꯛꯑꯣ ꯑꯩꯗꯤꯕꯀꯣ ꯄꯨꯛꯆꯥꯎꯗꯨ ꯇꯝꯐꯥꯖꯥꯎꯗ ꯁꯤꯡꯂꯒ ꯌꯦꯡꯍꯧꯔꯤ ꯇꯝꯐꯥꯖꯥꯎꯗꯨ ꯂꯝꯕꯤꯗ ꯆꯠꯅ ꯃꯥꯒꯤ ꯂꯥꯛꯃꯤꯟꯅꯕꯁꯤꯡꯗꯨꯗ ꯑꯄꯪꯕ ꯃꯤꯗꯤ ꯁꯥꯎꯍꯜꯂꯒ ꯃꯥꯅ ꯀꯔꯤ ꯇꯧꯔꯤ ꯍꯥꯏꯕꯗꯣ ꯐꯣꯡꯅ ꯈꯪꯗꯣꯛꯄ ꯉꯝꯕꯅꯤ ꯚꯨꯠ ꯊꯥꯖꯤꯟꯕ ꯑꯃꯥꯏꯕꯗꯣ ꯅꯍꯥꯗꯨ ꯑꯣꯏꯒꯗꯣꯏꯅꯤ ꯐꯩꯔꯦꯟꯖꯥꯎꯅ ꯅꯦꯛꯄ ꯑꯣꯏꯗꯣꯏꯅꯤ ꯅꯨꯄꯥ ꯑꯃꯅ ꯌꯥꯝꯕꯗ ꯐꯩꯔꯦꯟꯖꯥꯎꯅ ꯀꯔꯤ ꯅꯨꯡꯉꯥꯏꯇꯕ ꯂꯩꯕ ꯖꯥꯠꯅꯣꯅꯦ
ꯐꯩꯔꯦꯟꯖꯥꯎꯒ ꯑꯩꯒ ꯌꯦꯟꯅꯒꯗꯕꯁꯤꯡ ꯃꯥꯏ ꯁꯔꯨꯛꯇꯣ ꯃꯥꯅ ꯆꯞ ꯆꯥꯕꯤ ꯃꯈꯪꯗ ꯂꯩꯔꯤꯉꯩ ꯃꯥꯅ ꯈꯔ ꯍꯦꯟꯅ ꯐꯕ ꯃꯐꯝ ꯂꯧꯕ ꯌꯥꯅꯕ ꯃꯥꯅ ꯆꯤꯡꯃꯥꯏꯗꯣ ꯃꯩ ꯂꯣꯏꯅ ꯊꯥꯗꯣꯛꯏ ꯎꯁꯤꯡꯗꯣ ꯃꯩꯅ ꯇꯨꯝꯅ ꯆꯥꯛꯏ ꯑꯗꯨꯒ ꯆꯤꯡꯃꯥꯏ ꯌꯦꯡꯅꯕ ꯃꯇꯝꯗꯨꯗꯅ ꯎ ꯉꯥꯛ ꯇꯧꯕ ꯃꯐꯝꯗꯣ ꯃꯥꯒꯤ ꯄꯤꯒꯗꯕꯅꯤ ꯍꯥꯏꯗꯅ ꯃꯔꯩ ꯇꯧꯅꯈꯤ ꯑꯗꯨꯕꯨ ꯃꯥꯅ ꯃꯩ ꯊꯥꯗꯣꯛꯂꯝꯕꯒꯤ ꯑꯩꯅ ꯎ ꯍꯧꯕ ꯃꯐꯝ ꯑꯃꯠꯇ ꯄꯤꯗꯕꯒꯤ ꯃꯥꯅ ꯑꯩꯕꯨ ꯁꯤꯡꯂꯒ ꯂꯩꯔꯤꯕꯅꯤ ꯑꯃꯥꯏꯕ ꯑꯉꯥꯡꯗꯣ ꯃꯥꯅ ꯅꯦꯛꯄ ꯑꯣꯏꯒꯗꯣꯏꯅꯤ ꯍꯣꯔꯦꯟ ꯅꯨꯃꯤꯗꯥꯡꯗ ꯋꯥ ꯆꯞ ꯆꯥꯕꯤ ꯈꯪꯂꯅꯤ ꯅꯨꯃꯤꯗꯥꯡꯗꯨ ꯇꯝꯐꯥꯖꯥꯎꯒꯤ ꯁꯥꯒꯩꯒꯤ ꯌꯨꯝꯁꯤꯡꯗ ꯄꯨꯛꯆꯥꯎꯅ ꯕꯨꯠ ꯊꯥꯖꯤꯜꯂꯛꯄꯗꯒꯤ ꯇꯝꯅꯕ ꯑꯃꯨꯛ ꯍꯧꯔꯛꯂꯤ ꯇꯝꯐꯥꯖꯥꯎꯗꯨ ꯁꯥꯎꯅꯤꯡꯕꯅ ꯂꯣꯏꯔꯦ ꯇꯝꯐꯥꯖꯥꯎꯗꯨ ꯐꯃꯨꯡꯗ ꯐꯝꯂꯒ ꯐꯩꯔꯦꯟꯖꯥꯎ ꯑꯣꯏꯕ ꯃꯤꯁꯦ ꯇꯤꯛ ꯇꯧꯒꯦ ꯈꯪꯏ ꯀꯗꯥꯏ ꯑꯩꯒꯤ ꯆꯩꯁꯨꯗꯣ ꯃꯩꯅꯝꯗꯨꯅ ꯀꯗꯥꯏ ꯂꯩꯈ꯭ꯔꯦ ꯇꯝꯐꯥꯖꯥꯎꯗꯨ ꯑꯀꯤꯕ ꯑꯃꯠꯇ ꯂꯩꯇꯅ ꯈꯨꯠꯅ ꯌꯥꯟꯕ ꯌꯥꯕ ꯃꯩꯅꯝ ꯑꯃ ꯌꯥꯜꯂꯒ ꯀꯗꯥꯏꯗꯅꯣꯃ ꯆꯠꯈ꯭ꯔꯦ ꯅꯣꯡꯉꯥꯟꯕꯒ ꯐꯩꯔꯦꯟꯖꯥꯎꯗꯨ ꯄꯨꯛꯆꯥꯎꯒꯤ ꯃꯅꯥꯛꯇ ꯆꯦꯟꯁꯤꯜꯂꯛꯏ ꯍꯩ ꯏꯕꯨꯡꯉꯣ ꯄꯨꯛꯆꯥꯎꯕ ꯑꯩꯒꯤ ꯌꯦꯛꯅꯕ ꯇꯝꯐꯥꯖꯥꯎꯗꯣ ꯃꯥꯒꯤ ꯅꯨꯄꯤ ꯑꯉꯥꯡ ꯍꯨꯟꯗꯣꯛꯂꯝꯂꯒ ꯆꯦꯟꯈ꯭ꯔꯦ ꯍꯥꯏꯔꯤꯅꯦ ꯄꯨꯛꯆꯥꯎꯗꯨ ꯅꯣꯛꯂꯒ ꯕꯥꯖꯤ ꯑꯩꯈꯣꯏ ꯌꯥꯏꯕꯤꯗꯤ ꯀꯗꯥꯏ ꯆꯠꯈꯤꯒꯦ ꯎꯗꯦꯅꯦ ꯃꯥꯕꯨ 이보 ꯅꯪ 마세 남도 시버 따래 ngasi ayengsida noyeni luhongthokpida yaroidori matam khara haukhre somda asikpa khulduda thadoiga meragadu yam nungaina nushina leiri merana thadoida thadoi moi soisibu laiga haraudabu jano tamera lai harau phamda jagoi sage hairo nate aina pungthilaga nangna jagoi tamandoini is nangbu pungthin baga haibrane kari heitani jagoi sabigi nupani kai noise kanano ada alam jangai sida thadoi do thongal da yenglaga ai asidi aina masa khangum tawi ai mogi kulda lai harau bagi thogal toina pangthokpa yaukre haujik thadoi ga meragan leibasi tamphajau gi yumdani tamphajau gi saga gi miyoi singdu thadoi ga wari sari tamphajau gi nupi kombina phairin zawdudi amai bana ha maneklaga ai khoida laman khumliba kihaliba zatnidana but ka thajindana angang amana basia adugi but thajinba mido ngarang ipal phairin zawgi moigi lesabido aduga luhomkhramni angang amana basia adugi but sanaba nupado puksaw kawe haibani miradu matomta I puksaw haiba o ma handang matang sida warak hoba haiduni thadoina tamera nangbu puksaw dubu warak pangam gadrane puksaw warak kadabudi nangna warak kadabuni kaino tampha zawna thadoi nangbu puksaw dubu masak khangbrane merana tampha zawda puksaw gi maramda wari loina lirami thadoina khura puksaw da wari phajana saraga yani yadragana magi mitrangdo amuk satpa haiduni thadoi ga meraga du phairen zawgi mayum da mu phamni puksaudi thadoi ubada thadoi du pamana loiramni yaibi gi mamangda puksaudu thadoi da mamit mana yamna soirami merana itaw gai gadi thadoi gi mairoi oibani do nakal amaromda thadoi se aigi ni pi oiragasu amaromda di aikoi ani gi ozani aikoi ni yumda hanjin mangamdabagi masigi maramsu itaw na hayuriba mahido lana sizinarubadagini puksaudi merana nganglibadu manada hapte magi mamitu thadoi da mitari thadoi du puksauda mamit khani yengli yaibisu puksauda sauni yengli meradu puksaugi mamitta yenglaga thadoi da amuk yenglibada thadoi gi mamittu maimukngak puksaudi yenglaga leirami meradu binglaw kramani meragi phazaraba khubak-tuna puksaugi sairungduda haijindana thajenkri puksaugi mamaidu laibakta haijindana yaisili ngasigi numitsidagi puksauga meraga unaba sungya yakhidri phairenjauga tamphajaoga su unaba yakhidri tamphajaw amadi phairenjaugi imung ani yeknaba leibak aniga chap manakri thadoina puksaugi mahaisu pambai ama tauraga loina lakthoklami adubu puksaugi su masing ama leibanina thadoiga meraga do he ubu maphamda hatkani wasakri chahi kharagi matungni meraga thadoiga gi masanupa seloiba kauba ma phangjarami aduga phairenjaugi khuldasu puksaugi abirgi masanupi ma phangjarami adubu khuladudi puksauna palami tamphajaogi sagaisu mana loina khudum sansingkhri
ꯄꯨꯛꯆꯥꯎꯒꯤ ꯃꯊꯛꯇ ꯋꯥ ꯐꯥꯎꯕ ꯉꯥꯡꯕ ꯉꯝꯕ ꯃꯤ ꯑꯃꯇ ꯂꯩꯇ꯭ꯔꯦ꯫ ꯆꯍꯤ 15ꯒꯤ ꯃꯇꯨꯡꯅꯤ ꯄꯨꯛꯆꯥꯎꯒꯤ ꯌꯨꯝꯗꯅꯤ ꯄꯨꯛꯆꯥꯎꯒꯤ ꯃꯆꯥꯅꯨꯄꯤ ꯌꯣꯏꯍꯦꯟꯕꯤꯗꯨ ꯃꯄꯥꯒ ꯋꯥꯔꯤ ꯁꯥꯔꯤ꯫ ꯄꯨꯛꯆꯥꯎꯅ ꯌꯣꯏꯍꯦꯟꯕꯤꯗ "ꯏꯕꯦꯝꯃ, ꯅꯄꯥꯗꯤ ꯂꯥꯏ ꯇꯤꯟ ꯁꯥꯟꯅꯕ ꯄꯥꯝꯖꯩꯗꯣ, ꯑꯗꯨꯅ ꯑꯩꯁꯨ ꯅꯪꯕꯨ ꯑꯃꯥꯏꯕꯤ ꯑꯃꯗꯤ ꯑꯣꯏꯍꯟꯅꯤꯡꯉꯤ꯫ ꯑꯗꯨꯕꯨ ꯈꯨꯜꯁꯤꯗꯗꯤ ꯑꯃꯥꯏꯕꯤ ꯑꯣꯏꯕ ꯌꯥꯗꯦ, ꯑꯗꯨꯒ ꯑꯃꯥꯏꯕꯤ ꯇꯝꯐꯝ ꯑꯃꯠꯇꯁꯨ ꯂꯩꯇꯦ꯫ ꯃꯔꯝꯁꯤꯅ ꯅꯪ ꯑꯃꯥꯏꯕꯤ ꯑꯐꯥꯎꯕꯤ ꯑꯃ ꯀꯣꯏꯊꯤ ꯊꯤꯔꯒ ꯅꯨꯄꯤꯗꯨꯗ ꯑꯃꯥꯏꯕꯤ ꯃꯍꯩ ꯇꯝꯂꯨꯆꯣ." "ꯃꯁꯤ ꯑꯩꯗꯤ ꯀꯥꯏꯗ ꯑꯃꯥꯏꯕꯤ ꯇꯝꯗꯣꯏꯅꯣ? ꯅꯪꯅ ꯊꯤꯒꯗꯕ ꯑꯃꯥꯏꯕꯤꯗꯨꯒꯤ ꯃꯃꯤꯡꯅ ꯑꯃꯥꯏꯕꯤ ꯊꯥꯗꯣꯏ ꯀꯧꯕꯅꯤ꯫ ꯑꯩꯈꯣꯏꯅ ꯂꯩꯔꯤꯕ ꯈꯨꯜꯁꯤꯒꯤ ꯅꯣꯡꯄꯣꯛꯂꯣꯝꯗ ꯈꯨꯜ 10 ꯂꯥꯜꯂꯒ ꯑꯃꯥꯏꯕꯤ ꯅꯨꯄꯤꯗꯨꯒꯤ ꯂꯩꯐꯝ ꯈꯪꯒꯅꯤ꯫ ꯑꯗꯨꯕꯨ ꯅꯪꯅ ꯑꯃꯥꯏꯕꯤꯗꯨꯗ ꯅꯪꯒꯤ ꯂꯩꯐꯝ, ꯑꯩꯒꯤ ꯃꯤꯡ ꯑꯃꯠꯇ ꯍꯥꯏꯕ ꯌꯥꯗꯦꯀꯣ?" "ꯍꯣꯏ ꯕꯥꯁꯤ, ꯍꯥꯏꯔꯣꯏꯒꯦ." ꯌꯣꯏꯍꯦꯟꯕꯤꯗꯨ ꯃꯌꯨꯝ ꯊꯥꯗꯣꯛꯂꯒ ꯑꯃꯥꯏꯕꯤ ꯊꯥꯗꯣꯏ ꯊꯤꯕ ꯆꯠꯂꯝꯃꯤ꯫ ꯃꯇꯝ ꯈꯔꯒꯤ ꯃꯇꯨꯡ ꯌꯣꯏꯍꯦꯟꯕꯤꯗꯨ ꯊꯥꯗꯣꯏꯒ ꯊꯦꯡꯅꯔꯝꯃꯤ꯫ ꯑꯗꯨꯕꯨ ꯄꯨꯛꯆꯥꯎꯅꯗꯤ ꯃꯆꯥꯅꯨꯄꯤꯗꯨ ꯊꯥꯗꯣꯏꯗ ꯃꯤꯇ꯭ꯔꯪ ꯇꯝꯕꯒꯤ ꯅꯃꯥꯗ ꯊꯥꯗꯣꯏꯗꯒꯤ ꯄꯨꯛꯆꯥꯎꯒꯤ ꯃꯤꯇ꯭ꯔꯪꯒꯤ ꯃꯍꯩꯗꯨ ꯄꯨꯔꯛꯍꯜꯂꯒ ꯄꯨꯛꯆꯥꯎꯗꯨ ꯃꯆꯥꯅꯨꯄꯤꯗꯒꯤ ꯅꯧꯅ ꯃꯍꯩꯗꯨ ꯑꯃꯨꯛ ꯂꯧꯔꯒ ꯃꯦꯔꯥꯗꯨ ꯑꯃꯨꯛꯇꯪꯒꯤ ꯂꯃꯟ ꯈꯨꯝꯒꯦ ꯍꯥꯏꯕꯒꯤ ꯐꯠꯇ꯭ꯔꯕ ꯃꯪꯂꯥꯟ ꯑꯃꯗ ꯇꯥꯎꯔꯒ ꯂꯩꯔꯝꯃꯤ꯫ ꯑꯗꯨꯕꯨ ꯄꯨꯛꯆꯥꯎꯒꯤ ꯃꯆꯥꯅꯨꯄꯤꯗꯤ ꯊꯥꯗꯣꯏꯒꯤ ꯃꯅꯥꯛꯇ ꯂꯥꯏ ꯍꯔꯥꯎꯕꯒꯤ ꯖꯒꯣꯏ ꯏꯁꯩ ꯑꯣꯏꯅ ꯇꯝꯂꯒ ꯂꯩꯔꯝꯃꯤ꯫ ꯍꯧꯖꯤꯛ ꯃꯦꯔꯥꯒꯤ ꯃꯅꯥꯛꯇ ꯃꯦꯔꯥꯒꯤ ꯋꯥꯔꯤ ꯇꯥꯔꯤꯕ ꯊꯥꯖ ꯃꯥꯟꯕꯤꯗꯨ ꯃꯩ ꯇꯦꯛꯅ ꯇꯦꯛꯅ ꯊꯥꯖꯅ ꯃꯦꯔꯥꯗ "ꯑꯣ, ꯑꯗꯨꯒ ꯀꯩꯒꯤꯅꯣ ꯄꯨꯛꯆꯥꯎꯅ ꯏꯕꯨꯡ ꯁꯦꯂꯣꯏꯕꯕꯨ ꯍꯥꯠꯀꯦ ꯇꯧꯔꯤꯕꯗꯤ? ꯅꯨꯄꯤ ꯃꯆꯥꯗꯣ ꯄꯨꯛꯆꯥꯎꯒꯤ ꯃꯆꯥꯅꯨꯄꯤꯅꯤ ꯍꯥꯏꯕꯗꯤ ꯑꯩꯁꯨ ꯈꯪꯕ ꯅꯠꯇꯦꯗꯣ, ꯃꯃꯥ ꯊꯥꯗꯣꯏꯁꯨ ꯈꯪꯕ ꯅꯠꯇꯦꯗꯣ꯫ ꯌꯣꯏꯍꯦꯟꯕꯤꯗꯤ ꯑꯩꯒ ꯃꯄꯥ ꯄꯨꯛꯆꯥꯎꯒ ꯌꯦꯛꯅꯕꯅꯤ ꯍꯥꯏꯕ ꯈꯪꯕꯁꯨ ꯅꯠꯇꯦꯗꯣ꯫ ꯆꯍꯤ ꯈꯔ ꯄꯨꯛꯆꯥꯎꯒꯤ ꯃꯆꯥꯅꯨꯄꯤꯗꯨ ꯑꯩꯒꯤꯗ ꯂꯩꯔꯕ ꯃꯇꯨꯡ ꯏꯆꯥ ꯅꯨꯄꯥꯒ ꯑꯉꯥꯡ ꯅꯨꯄꯤ ꯃꯆꯥꯗꯨꯒ ꯃꯔꯤ ꯐꯔꯛꯇꯨꯅ ꯑꯁꯦꯠꯄ ꯃꯔꯨꯞ ꯃꯄꯥꯡꯒꯤ ꯃꯔꯤ ꯑꯣꯏꯔꯦꯗꯣ꯫ ꯄꯨꯛꯆꯥꯎꯒꯤ ꯃꯆꯥꯅꯨꯄꯤꯁꯨ ꯑꯩꯒꯤꯗ ꯆꯍꯤ ꯐꯅ ꯀꯨꯏꯅ ꯂꯩꯔꯕ ꯃꯇꯨꯡ ꯌꯣꯏꯍꯦꯟꯕꯤꯅ ꯏꯆꯥ ꯅꯨꯄꯥꯗꯣ ꯃꯥꯒꯤ ꯃꯌꯨꯝꯗ ꯀꯣꯏꯔꯨꯁꯤ ꯄꯨꯈꯤꯕꯅꯤ꯫ ꯃꯣꯏꯒꯤ ꯑꯍꯜ ꯂꯃꯟꯁꯤꯡꯒ ꯁꯛꯈꯪ ꯃꯥꯏꯈꯪꯅꯍꯟꯁꯤ ꯍꯥꯏꯗꯨꯅ ꯊꯥꯈꯤꯕꯅꯤ ꯑꯩꯒ ꯊꯥꯗꯣꯏꯒꯅꯁꯨ꯫ ꯃꯣꯏꯅ ꯍꯦꯛ ꯆꯠꯈꯤꯕꯒ ꯅꯣꯡꯃ ꯅꯤꯅꯤ ꯂꯩꯔꯒꯅꯤ ꯊꯥꯗꯣꯏꯒꯤ ꯈꯪꯅ ꯆꯥꯟꯅꯕ ꯃꯤꯑꯣꯏ ꯈꯔ ꯑꯩꯒꯤꯗ ꯂꯥꯛꯂꯒ ꯑꯩꯒꯤꯗ ꯃꯍꯩ ꯇꯝꯂꯝꯂꯤꯕ ꯅꯨꯄꯤ ꯃꯆꯥꯗꯣ ꯄꯨꯛꯆꯥꯎꯒꯤ ꯃꯆꯥꯅꯨꯄꯤꯅꯤ ꯍꯦꯛꯇ ꯄꯥꯎ ꯄꯤꯔꯛꯏ꯫ ꯃꯗꯨꯗꯒꯤ ꯑꯩꯁꯨ ꯊꯤꯟꯊꯕ ꯇꯧꯗꯅ ꯄꯨꯛꯆꯥꯎꯒꯤ ꯃꯅꯥꯛꯇ ꯊꯨꯅ ꯆꯠꯂꯒ ꯇꯥꯟꯖꯥ ꯌꯦꯡꯂꯒ ꯏꯆꯥ ꯅꯨꯄꯥꯗꯣ ꯄꯨꯛꯆꯥꯎꯒꯤ ꯃꯈꯨꯠꯇꯒꯤ ꯁꯠꯀꯦ ꯍꯣꯠꯅꯔꯤꯉꯩ ꯄꯨꯛꯆꯥꯎꯒꯤ ꯃꯆꯥꯅꯨꯄꯤꯅ ꯏꯆꯥ ꯅꯨꯄꯥꯗꯣ ꯁꯣꯝꯗ ꯄꯨꯔꯒ ꯆꯦꯜꯂꯛꯄ ꯑꯣꯏꯒꯗꯣꯏꯅꯤ꯫ ꯑꯩꯅ ꯏꯆꯥ ꯅꯨꯄꯥꯁꯦ ꯂꯩꯈꯣꯝ ꯃꯔꯛꯇ ꯊꯦꯡꯅꯔꯤꯕꯁꯤꯅꯤ꯫ ꯁꯣꯝꯗ ꯄꯨꯛꯆꯥꯎꯗ ꯃꯌꯨꯝꯗ ꯏꯍꯦꯔꯥ ꯌꯦꯛꯅꯕꯒꯤ ꯃꯆꯥꯗꯨ ꯍꯦꯛ ꯂꯧꯗꯦꯗ ꯏꯅꯥꯛꯇ ꯆꯦꯡ ꯊꯥꯔꯒ ꯊꯝꯕ ꯈꯨꯅꯨ ꯑꯃꯅ ꯇꯥꯞ ꯂꯥꯎꯅ ꯐꯥꯔꯝꯗꯥꯏ ꯈꯨꯠꯇꯒꯤ ꯍꯦꯛ ꯄꯥꯏꯊꯣꯛꯈꯤꯗꯣ꯫ ꯇꯥꯃꯅꯤ, ꯏꯕꯦꯝꯃꯗꯤ ꯍꯜꯂꯛꯇ꯭ꯔꯤꯕ꯭ꯔꯥ? ꯌꯦꯛꯅꯕꯒꯤ ꯃꯤ ꯂꯥꯛꯂꯒ ꯏꯆꯥ ꯅꯨꯄꯤꯗꯣ ꯐꯥꯔꯒ ꯑꯃꯨꯛ ꯄꯨꯔꯝꯗꯅꯀꯣ." ꯄꯨꯛꯆꯥꯎꯒꯤ ꯃꯆꯥꯅꯨꯄꯤ ꯌꯣꯏꯍꯦꯟꯕꯤꯗꯨ ꯄꯨꯛꯆꯥꯎꯒꯤ ꯃꯅꯥꯛꯇ ꯆꯪꯂꯛꯏ꯫ ꯄꯨꯛꯆꯥꯎꯗꯨ ꯋꯥꯈꯜ ꯅꯦ ꯍꯦꯛ ꯇꯥꯏ꯫ "ꯕꯤꯖꯣꯏ, ꯏꯕꯦꯝꯃ ꯅꯠꯇ꯭ꯔ ꯆꯪꯂꯛꯂꯤꯕꯁꯦ?" ꯕꯤꯖꯣꯏꯅ "ꯏꯆꯥ ꯅꯨꯄꯤ ꯃꯁꯛ ꯈꯪꯗ꯭ꯔꯕ꯭ꯔꯥ ꯇꯥꯗ? ꯈꯣꯟꯖꯦꯜ ꯍꯥꯎꯈꯤꯗ꯭ꯔꯦꯗ ꯏꯕꯣ ꯅꯪꯁꯨ." "ꯇꯥꯗ, ꯀꯔꯤꯒꯨꯝꯕ ꯇꯥꯗꯅ ꯃꯤꯒꯤ ꯃꯆꯥꯗꯣ ꯍꯥꯠꯂꯕ ꯃꯇꯨꯡ ꯇꯥꯗꯒꯤ ꯏꯆꯥꯁꯦ ꯑꯃꯨꯛ ꯃꯤꯅ ꯍꯥꯠꯇꯣꯛꯈ꯭ꯔꯕꯗꯤ ꯀꯝꯗꯧꯕ?" ꯄꯨꯛꯆꯥꯎꯗꯨ ꯀꯣꯛꯆꯥꯎꯕꯤ ꯀꯥꯔ ꯃꯥꯜꯂꯦ꯫ ꯃꯀꯣꯛꯇ ꯇꯥꯞ ꯂꯥꯎꯅ ꯄꯥꯏ꯫ ꯕꯤꯖꯣꯏꯅ "ꯀꯩꯗꯧꯔꯦ ꯇꯥꯗ? ꯇꯁꯦꯡꯕꯗꯤ ꯃꯦꯔꯥ ꯑꯃꯗꯤ ꯊꯥꯗꯣꯏ ꯃꯣꯏ ꯑꯅꯤꯗꯣ ꯑꯩꯉꯣꯟꯗ ꯑꯔꯥꯟꯕ ꯊꯕꯛ ꯑꯃꯠꯇꯗꯤ ꯇꯧꯈꯤꯗꯕꯅꯤ꯫ ꯑꯩꯅꯗ ꯋꯥꯈꯜ ꯊꯦꯟꯕꯗꯒꯤ ꯃꯈꯣꯏ ꯑꯅꯤꯗ ꯀꯥꯏꯍꯧꯔꯨꯕ ꯈꯛꯇꯅꯤ꯫ ꯑꯩꯒ ꯉꯁꯤ ꯌꯦꯛꯅꯕ ꯊꯝꯂꯤꯕꯁꯤꯡꯁꯦ ꯑꯩꯅ ꯁꯦꯝꯖꯕ ꯌꯦꯛꯅꯕ ꯉꯥꯛꯇꯅꯤ꯫ ꯃꯤꯒꯤ ꯌꯦꯛꯅꯕꯁꯨ ꯑꯩꯒꯤ ꯌꯦꯛꯅꯕ ꯑꯣꯏꯅ ꯂꯣꯏꯅ ꯍꯦꯛꯇ ꯎꯕ, ꯌꯦꯛꯅꯕꯁꯤꯡꯗꯣ ꯑꯩꯒꯤ ꯉꯥꯛꯇ ꯂꯣꯏꯅ ꯑꯣꯏꯔꯦ ꯈꯟꯕ꯫ ꯃꯁꯤ ꯃꯌꯥꯝꯁꯦ ꯑꯩꯒꯤ ꯑꯔꯥꯟꯕ ꯋꯥꯈꯜꯁꯤꯡ ꯑꯁꯤꯅ ꯊꯣꯛꯍꯟꯕ ꯐꯠꯇꯕ ꯉꯥꯛꯇ ꯑꯣꯏꯔꯝꯂꯦꯅꯦ ꯕꯤꯖꯣꯏ." ꯄꯨꯛꯆꯥꯎꯗ ꯃꯤꯀꯨꯞ ꯈꯔ ꯋꯥꯈꯜ ꯃꯥꯡꯂꯨꯔꯒ ꯕꯤꯖꯣꯏꯗ "ꯕꯤꯖꯣꯏ, ꯏꯕꯦꯝꯃ ꯆꯪꯈ꯭ꯔꯕ꯭ꯔꯥ? ꯇꯥꯗ, ꯑꯩꯁꯨ ꯇꯥꯗꯒꯤ ꯃꯅꯥꯛꯇ ꯐꯝꯂꯛꯂꯤꯕꯁꯤ ꯄꯨꯡꯖꯥꯁꯤ ꯈꯨꯠ ꯊꯦꯛꯄ ꯌꯥꯔꯦ꯫ ꯑꯗꯨꯒ ꯏꯕꯦꯝꯃꯅ ꯌꯨꯝꯗꯒꯤ ꯃꯐꯤ ꯌꯣꯝꯂꯒ ꯃꯃꯥꯒꯤ ꯑꯌꯦꯛꯄ ꯁꯛꯇꯝ ꯀꯣꯜꯂꯒ ꯊꯣꯛꯈꯤꯕꯗꯨꯁꯨ ꯄꯨꯡꯖꯥ ꯈꯨꯊꯦꯛ 10 ꯍꯥꯏꯔꯦ꯫ ꯍꯧꯖꯤꯛ ꯅꯨꯃꯤꯠ ꯇꯥꯔꯦ, ꯑꯗꯨꯒ ꯇꯥꯗꯅ ꯐꯝꯂꯛꯂꯤꯕꯁꯤ ꯅꯨꯃꯤꯠ ꯆꯞ ꯌꯨꯡꯕꯗꯒꯤꯅꯤ." ꯄꯨꯛꯆꯥꯎꯗꯨ ꯐꯝꯂꯝꯕꯗꯒꯤ ꯐꯨꯛ ꯍꯧꯒꯠꯄꯒ ꯕꯤꯖꯣꯏꯅ ꯄꯨꯛꯆꯥꯎꯗ "ꯇꯥꯗ, ꯑꯉꯥꯡꯗꯨ ꯃꯇꯝ ꯈꯔꯗꯤ ꯃꯥꯅ ꯄꯥꯝꯖꯕ ꯃꯐꯝꯗꯨꯗ ꯂꯩꯖꯧꯔꯁꯅꯨ, ꯀꯣꯟꯅ
ꯃꯥꯅ ꯋꯥꯈꯜ ꯏꯪꯊꯔꯛꯅꯕ ꯀꯥꯟꯗ ꯃꯤꯔꯥꯒꯤ ꯌꯨꯝꯗ ꯆꯠꯁꯤ, ꯃꯈꯣꯏꯗ ꯂꯥꯜꯂꯦ ꯍꯥꯏꯖꯧꯔꯁꯤ꯫ ꯆꯍꯤ ꯑꯃꯒꯤ ꯃꯇꯨꯡꯅꯤ ꯄꯨꯛꯆꯥꯎꯅ ꯃꯤꯔꯥ ꯑꯃꯗꯤ ꯊꯥꯗꯣꯏꯒꯤ ꯃꯅꯥꯛꯇ ꯂꯥꯛꯄꯗꯨ꯫ ꯄꯨꯛꯆꯥꯎꯗꯨ ꯕꯤꯖꯣꯏꯒꯤ ꯃꯅꯥꯛꯇ ꯐꯝꯂꯤ, ꯕꯤꯖꯣꯏꯁꯨ ꯄꯨꯛꯆꯥꯎꯒꯤ ꯃꯅꯥꯛꯇ ꯂꯦꯞꯂꯤ꯫ ꯌꯣꯍꯦꯟꯕꯤ, ꯁꯦꯂꯣꯏꯕ, ꯃꯤꯔꯥ ꯑꯃꯗꯤ ꯊꯥꯗꯣꯏꯁꯨ ꯄꯨꯟꯅ ꯐꯝꯂꯤ꯫ ꯃꯤꯔꯥꯅ ꯄꯨꯛꯆꯥꯎꯗ, ꯏꯇꯥꯎ, ꯍꯧꯈ꯭ꯔꯕ ꯊꯧꯗꯣꯛꯁꯤꯡ ꯅꯤꯡꯁꯤꯡꯅꯔꯀꯨꯝꯁꯤ꯫ ꯏꯇꯥꯎꯅ ꯑꯩꯒꯤꯗ ꯂꯥꯛꯄꯁꯦ ꯃꯁꯤꯅ ꯏꯇꯥꯎꯒꯤ ꯊꯃꯣꯏ ꯃꯌꯦꯛ ꯁꯦꯡꯅ ꯇꯥꯛꯂꯤ, ꯑꯩꯈꯣꯏꯅꯁꯨ ꯎꯔꯦ꯫ ꯄꯨꯛꯆꯥꯎꯅ, ꯏꯇꯥꯎꯅ ꯄꯨꯛꯆꯦꯜ ꯆꯥꯎꯊꯣꯛꯄꯤꯔꯛꯄꯁꯦ ꯊꯃꯣꯏꯗ ꯌꯥꯝꯅ ꯑꯄꯦꯟꯕ, ꯅꯨꯡꯁꯤꯕ ꯐꯥꯎꯏ꯫ ꯏꯇꯥꯎ ꯑꯅꯤꯒꯤ ꯃꯔꯤ ꯐꯒꯠꯅꯕ ꯑꯩꯒꯤ ꯏꯆꯥꯅꯨꯄꯤꯁꯦ ꯏꯇꯥꯎꯗ ꯏꯃꯥ ꯑꯣꯏꯅ ꯍꯦꯛꯇ ꯊꯥꯖꯔꯒꯦ, ꯏꯇꯥꯎꯅꯁꯨ ꯌꯥꯕꯤꯔꯛꯀꯅꯤ ꯈꯜꯂꯤ꯫ ꯑꯩꯅ ꯂꯥꯛꯆꯔꯤꯕꯒꯤ ꯃꯔꯝ ꯑꯁꯤ ꯃꯔꯝ ꯑꯅꯤꯁꯦ: ꯑꯍꯥꯟꯕꯗ ꯏꯇꯥꯎꯗ ꯂꯥꯜꯂꯦ ꯍꯥꯏꯔꯕ ꯃꯇꯨꯡ ꯏꯆꯥ ꯊꯥꯖꯕꯒꯤ ꯋꯥꯐꯝ ꯑꯁꯤꯃꯒ ꯐꯣꯡꯗꯣꯛꯆꯔꯒꯦ ꯈꯜꯂꯒ ꯂꯥꯛꯆꯕꯅꯤ꯫ ꯃꯤꯔꯥꯗꯨ ꯊꯥꯗꯣꯏꯗ ꯌꯦꯡꯂꯒ ꯅꯣꯛꯏ꯫ ꯊꯥꯗꯣꯏꯅ, ꯏꯕꯨꯡꯅ ꯉꯁꯤ ꯃꯐꯝꯁꯤꯗ ꯂꯥꯛꯄ ꯉꯝꯂꯤꯕꯁꯦ ꯏꯕꯨꯡꯒꯤ ꯊꯃꯣꯏꯗ ꯑꯃꯣꯠꯄ ꯋꯥꯈꯜ ꯂꯩꯇ꯭ꯔꯦ ꯍꯥꯏꯗꯨꯅ ꯇꯥꯛꯄ ꯂꯥꯛꯄꯅꯤ꯫ ꯑꯩꯈꯣꯏꯁꯨ ꯏꯕꯨꯡꯒꯤ ꯋꯥꯐꯝꯗꯣ ꯇꯔꯥꯝꯅ ꯑꯣꯛꯆꯔꯤ꯫ ꯃꯌꯥꯝꯗꯨ ꯋꯥ ꯑꯃꯇ ꯉꯥꯡꯗꯦ, ꯑꯃꯒ ꯌꯦꯡꯅꯔꯒ ꯃꯣꯃꯣ ꯅꯣꯛꯅꯩ꯫ ꯑꯁꯨꯝꯅ ꯃꯤꯔꯥꯒ ꯄꯨꯛꯆꯥꯎꯒ ꯂꯩꯅꯔꯝꯕ ꯌꯦꯛꯅꯕ ꯃꯔꯤꯗꯨ ꯃꯁꯥ ꯃꯁꯥ ꯄꯤꯅꯗꯨꯅ ꯌꯦꯛꯅꯕꯒꯤ ꯂꯝꯕꯤ ꯃꯨꯠꯊꯠꯂꯒ ꯌꯥꯝꯅ ꯅꯨꯡꯁꯤꯅꯕ ꯉꯥꯏꯁꯦꯟ ꯑꯣꯏꯃꯤꯟꯅꯗꯨꯅ ꯌꯥꯝꯅ ꯅꯨꯡꯁꯤ ꯆꯥꯟꯅ ꯂꯩꯃꯤꯟꯅꯈꯤꯔꯝꯃꯤ꯫